ꯑꯋꯥꯠꯄ ꯁꯝꯂꯒ ꯂꯤꯟꯊꯣꯏꯅ ꯆꯦꯛꯁꯤꯟꯅ ꯏꯔꯒ ꯊꯝꯖꯔꯝꯕ ꯗꯥꯏꯔꯤꯗꯣ ꯆꯤꯡꯈꯩꯒꯤ ꯃꯐꯝꯗ ꯈꯨꯠꯁꯤꯟꯅꯔꯒ ꯊꯣꯛꯂꯤꯕ ꯇꯧꯔꯤꯕ ꯋꯥꯔꯤ ꯄꯨꯝꯕꯗꯒꯤ ꯍꯧꯔꯛꯐꯝꯗꯨ ꯇꯞꯅ ꯇꯞꯅ ꯈꯪꯍꯟꯕ ꯍꯧꯔꯛꯏ꯫ ꯃꯇꯝꯁꯨ ꯐꯅꯌꯥꯝ ꯊꯦꯡꯖꯤꯜꯂꯝꯂꯦ꯫ ꯑꯗꯨꯕꯨ ꯆꯤꯡꯈꯩ ꯆꯣꯛꯊꯕ ꯅꯥꯏꯗ꯭ꯔꯤ꯫ ꯗꯥꯏꯔꯤꯒꯤ ꯂꯃꯥꯏꯗ ꯃꯌꯦꯛ ꯂꯥꯅ ꯁꯤꯟꯕ ꯊꯨꯡꯅ ꯏꯔꯒ ꯊꯝꯂꯝꯂꯤꯕ ꯋꯥꯔꯤ ꯁꯤꯡꯕꯨꯜꯁꯤꯡꯗꯨꯕꯨ ꯑꯃꯃꯝꯇ ꯑꯣꯏꯅ ꯆꯤꯊꯗꯅ ꯄꯥꯅꯤꯡꯕ ꯄꯣꯛꯂꯛꯏ꯫ ꯑꯃꯨꯛꯁꯨ ꯄꯥꯔꯨꯔꯤꯕ ꯈꯔꯗꯨꯒ ꯍꯥꯏꯔꯨꯔꯗꯤ ꯌꯥꯝꯅ ꯁꯥꯊꯤꯅ ꯉꯛꯄ ꯐꯥꯎꯔꯝꯃꯤ꯫ ꯂꯩꯅꯥꯒ ꯂꯩꯁꯤꯒ ꯑꯁꯨꯛ ꯆꯥꯎꯕ ꯃꯔꯤ ꯑꯃ ꯂꯩꯅꯔꯒ ꯀꯩꯒꯤ ꯃꯍꯥꯛꯅꯁꯨ ꯃꯆꯦꯒꯤ ꯃꯔꯝꯗ ꯑꯁꯨꯛ ꯌꯥꯝ ꯀꯨꯏꯕ ꯃꯇꯝꯁꯦ ꯀꯔꯤꯝꯇ ꯍꯥꯏꯗꯕꯅꯣ ꯈꯟꯕꯗ꯫ ꯑꯃꯔꯣꯝꯗ ꯃꯤꯉꯥꯡꯅ ꯍꯥꯏꯕꯗꯒꯤ ꯆꯤꯡꯈꯩꯁꯨ ꯍꯧꯖꯤꯛ ꯐꯥꯎꯒꯤꯗꯤ ꯃꯤꯉꯥꯡ ꯂꯥꯛꯄꯒꯤ ꯃꯔꯝ ꯆꯞ ꯆꯥꯅ ꯃꯃꯥ ꯃꯄꯥꯍꯣꯏꯗꯁꯨ ꯍꯥꯏꯗꯣꯛꯂꯝꯗꯦ꯫ ꯊꯕꯛ ꯃꯄꯨꯡ ꯐꯥꯔꯕ ꯃꯇꯝꯗ ꯃꯌꯥꯝ ꯄꯨꯝꯕ ꯈꯪꯍꯟꯁꯦ ꯍꯥꯏꯕꯗꯒꯤ ꯋꯥ ꯃꯆꯦꯠ ꯑꯃ ꯐꯥꯎꯕ ꯍꯥꯏꯗꯣꯛꯇꯅ ꯂꯩꯔꯝꯃꯤ꯫ ꯑꯍꯤꯡꯒꯤ ꯊꯦꯡꯂꯕ ꯃꯇꯝꯁꯤꯗ ꯃꯤꯉꯥꯡ ꯇꯨꯝꯊꯕ ꯌꯥꯗꯅ ꯃꯃꯤꯠꯇ ꯃꯆꯥꯅꯨꯄꯤꯒꯤ ꯁꯛꯇꯝꯇꯕꯨ ꯎꯔꯒ ꯂꯩꯕꯗꯒꯤ ꯉꯥꯏꯍꯥꯛ ꯍꯪꯆꯤꯠ ꯂꯥꯡꯕ ꯑꯣꯏꯅ ꯃꯥꯡꯒꯣꯜꯗ ꯊꯣꯔꯛꯏ꯫ ꯊꯥꯕꯜ ꯃꯉꯥꯜꯗꯨꯕꯨ ꯌꯦꯡꯅ ꯌꯦꯡꯅ ꯇꯞꯅ ꯐꯝꯊꯔꯒ ꯆꯔꯥꯡꯅꯔꯤꯕ ꯋꯥꯈꯜꯗꯨ ꯏꯪꯊꯅꯕ ꯍꯣꯠꯅꯔꯤꯉꯩ ꯋꯥꯔꯤꯗꯨꯒꯤ ꯋꯥꯔꯣꯏꯁꯤꯟ ꯈꯪꯅꯤꯡꯕꯅ ꯂꯥꯡꯇꯛꯅꯔꯕ ꯅꯨꯄꯥꯗꯣ ꯗꯥꯏꯔꯤꯗ ꯌꯥꯎꯔꯤꯕ ꯋꯥꯔꯤꯁꯤꯡꯗꯨꯅ ꯃꯌꯦꯛ ꯀꯌꯥ ꯁꯦꯡꯗꯕꯗꯒꯤ ꯑꯃꯨꯛ ꯍꯦꯟꯅ ꯈꯪꯅꯤꯡꯕꯒꯤ ꯃꯌꯥꯏꯅ ꯃꯤꯉꯥꯡꯕꯨ ꯊꯤꯔꯒ ꯊꯣꯔꯛꯏ꯫ ꯃꯌꯥꯝꯁꯨ ꯇꯨꯝꯅꯈꯤꯕ ꯇꯥꯟꯖꯥ ꯑꯣꯏꯕꯒꯤ ꯃꯩꯉꯥꯜ ꯃꯔꯛꯇꯨꯗ ꯃꯥꯁꯨ ꯑꯍꯜꯗꯨꯒꯤ ꯅꯥꯀꯟ ꯑꯣꯏꯔꯞ ꯐꯝꯊꯔꯛꯂꯒ ꯁꯦꯡꯐꯥꯠꯇꯕ ꯋꯥꯔꯤꯁꯤꯡꯗꯣ ꯃꯌꯦꯛ ꯁꯦꯡꯅ ꯂꯤꯍꯜꯂꯝꯃꯤ꯫ ꯅꯥꯛ ꯌꯦꯠꯇ ꯂꯩꯔꯤꯕ ꯌꯨꯝꯂꯣꯟ ꯀꯩꯔꯣꯟꯅꯕꯁꯤꯡꯒꯤ ꯃꯌꯨꯝꯗ ꯂꯣꯏꯅꯔꯤꯕ ꯌꯦꯟꯕꯥ ꯂꯥꯕ ꯈꯣꯡꯅꯦꯝꯕꯁꯤꯡꯗꯨꯅ ꯋꯥꯔꯤꯗꯨꯕꯨ ꯇꯥꯡꯀꯛ ꯅꯥꯏꯅ ꯂꯤꯌꯨ ꯍꯥꯏꯔꯤꯕ꯭ꯔꯥ, ꯈꯣꯟꯖꯦꯜ ꯍꯧꯅ ꯍꯧꯅ ꯑꯃꯨꯛ ꯑꯃꯨꯛ ꯈꯣꯡꯂꯛꯄꯗ ꯃꯤꯉꯥꯡꯁꯨ ꯃꯄꯨꯡ ꯐꯥꯅ ꯋꯥꯔꯣꯏꯁꯤꯟ ꯌꯧꯅ ꯂꯤꯕ ꯌꯥꯔꯔꯣꯏ ꯈꯪꯕꯗꯒꯤ ꯆꯤꯡꯈꯩꯕꯨ ꯇꯨꯝꯂꯨꯅꯕ ꯍꯥꯏꯔꯛꯏ꯫ "ꯅꯣꯡꯌꯥꯏ ꯃꯇꯝꯁꯨ ꯍꯦꯟꯈ꯭ꯔꯕꯅꯤ꯫ ꯐꯅ ꯌꯥꯝꯅ ꯊꯦꯡꯂꯝꯂꯅꯤ꯫ ꯇꯨꯝꯅꯕ ꯇꯧꯔꯨꯔꯣ ꯏꯕꯨꯡꯉꯣ꯫ ꯍꯌꯦꯡ ꯑꯃꯨꯛ ꯏꯅꯦ ꯍꯥꯏꯔꯒꯦ꯫ ꯍꯧꯖꯤꯛꯇꯤ ꯑꯃꯝ ꯑꯉꯥꯟ ꯁꯤꯟꯅꯔꯝꯗꯥꯏꯒꯤ ꯃꯇꯝ ꯌꯧꯁꯤꯜꯂꯛꯂꯦ꯫ ꯑꯉꯥꯡ ꯅꯍꯥ ꯑꯣꯏꯕ ꯅꯈꯣꯏꯅ ꯑꯁꯤꯒꯨꯝꯕ ꯃꯇꯝꯁꯤꯗ ꯃꯄꯥꯟꯗ ꯀꯨꯏꯅ ꯊꯦꯡꯅ ꯂꯩꯕ ꯐꯠꯇꯦ꯫ ꯆꯪꯉꯨ, ꯆꯪꯉꯨ꯫ ꯏꯅꯦꯁꯨ ꯆꯪꯕꯤꯔꯒ ꯄꯣꯊꯥꯅꯕ ꯇꯧꯕꯤꯔꯣ꯫ ꯆꯥꯛꯁꯨ ꯆꯥꯈꯤꯗꯦ꯫ ꯍꯌꯦꯡ ꯅꯣꯡꯉꯥꯟꯕꯒ ꯅꯆꯥ ꯀꯩꯊꯦꯜꯗꯒꯤ ꯐꯣꯂꯥꯒꯤ ꯃꯄꯣꯠ ꯃꯆꯩ ꯂꯩꯔꯨꯔꯒꯦ꯫ ꯍꯛꯆꯥꯡꯗꯣ ꯌꯥꯝ ꯆꯣꯛꯊꯅ ꯎꯔꯦ, ꯇꯨꯝꯕꯤꯔꯨꯔꯣ ꯏꯅꯦ꯫" "ꯑꯩꯒꯤꯗꯤ ꯋꯥꯔꯨꯅꯨꯗ꯫ ꯏꯆꯥꯁꯤꯗꯤ ꯍꯤꯡꯅꯤꯡꯗ ꯍꯤꯡꯅꯤꯡꯗ ꯍꯤꯡꯂꯤꯕ ꯄꯨꯟꯁꯤꯅꯤ꯫ ꯏꯁꯥꯒꯤ ꯅꯤꯡꯕꯗꯨꯃꯇꯪꯗꯤ ꯊꯨꯡꯍꯜꯂꯒꯦ ꯈꯟꯅ ꯈꯥ ꯁꯤꯛꯂꯒ ꯈꯥꯡꯂꯕꯅꯤ꯫ ꯑꯊꯨꯕꯗ ꯑꯩꯒꯤꯁꯨ ꯃꯇꯝ ꯌꯧꯔꯛꯂꯅꯤ꯫ ꯏꯆꯥꯗꯨꯅ ꯍꯔꯥꯎ ꯍꯔꯥꯎ ꯃꯃꯥ ꯑꯩꯕꯨ ꯂꯧꯕ ꯂꯥꯛꯄ ꯃꯇꯝꯗꯨꯅꯤ ꯑꯩꯅ ꯈꯧꯔꯥꯡꯅ ꯉꯥꯏꯔꯤꯕ꯫ ꯃꯤꯀꯨꯞꯇꯨꯕꯨ ꯂꯥꯟꯊꯣꯛꯈ꯭ꯔꯕꯗꯤ ꯑꯇꯤꯌꯥꯗ ꯑꯃꯨꯕ ꯂꯩꯆꯤꯜ ꯃꯐꯣꯜ ꯀꯌꯥꯅ ꯏꯀꯣꯏ ꯀꯣꯏꯁꯤꯟꯗꯨꯅ ꯃꯌꯦꯛ ꯁꯦꯡꯐꯥꯠꯇꯅ ꯊꯣꯛꯂꯝꯂꯤꯕ ꯊꯥꯖ ꯃꯍꯥꯛꯁꯨ ꯃꯁꯦꯛ ꯃꯉꯥꯜ ꯅꯥꯏꯅ ꯂꯪꯇ꯭ꯔꯤꯛ ꯂꯪꯅ ꯊꯣꯔꯛꯂꯅꯤ꯫ ꯉꯥꯏꯌꯨ ꯃꯇꯝ ꯑꯗꯨ ꯐꯥꯎꯕ꯫ ꯅꯨꯡꯉꯥꯏꯕꯅꯤ ꯊꯥꯕꯜꯒꯤ ꯑꯉꯥꯟꯕ ꯃꯔꯛꯇ ꯐꯝꯗꯨꯅ ꯍꯧꯈ꯭ꯔꯕ ꯃꯇꯝ ꯀꯌꯥꯕꯨ ꯅꯧꯍꯧꯅꯅ ꯅꯤꯡꯁꯤꯡꯖꯕ꯫ ꯏꯆꯥꯗꯨꯅ ꯒ꯭ꯌꯥꯟ ꯇꯥꯔꯛꯄ ꯃꯤꯀꯨꯞꯇ ꯑꯁꯤꯒꯨꯝꯕ ꯄꯨꯡꯐꯝꯁꯤꯗꯅꯤ ꯏꯃꯥ ꯏꯆꯥ ꯂꯣꯟꯅ ꯀꯞꯃꯤꯟꯅꯈꯤꯕ꯫ ꯉꯁꯤꯁꯨ ꯀꯥꯎꯕ ꯂꯩꯇꯅ ꯅꯤꯡꯁꯤꯡꯂꯤ꯫ ꯑꯗꯨꯅ ꯏꯆꯥꯗꯨꯅ ꯈꯥꯡꯈꯤꯕ ꯆꯩꯅꯥꯗꯣ ꯌꯧꯗ꯭ꯔꯤ ꯐꯥꯎꯕ ꯑꯩꯁꯨ ꯈꯥꯡꯈꯤꯅꯤ꯫ ꯑꯗꯨꯅ ꯅꯅꯦꯗꯤ ꯋꯥꯕ ꯌꯥꯗꯦ꯫ ꯆꯤꯡꯈꯩ, ꯏꯁꯥꯅ ꯇꯧꯖꯔꯨꯕ ꯄꯥꯞꯀꯤ ꯃꯍꯩꯗꯤ ꯏꯁꯥꯅ ꯐꯪꯕ ꯍꯥꯏꯕꯁꯦ ꯃꯁꯥꯅ ꯇꯥꯕꯅꯤ꯫ ꯆꯠꯂꯣ, ꯆꯠꯂꯣ, ꯅꯪ ꯇꯨꯝꯖꯔꯨꯔꯣ, ꯋꯥꯔꯝꯃꯅꯤ꯫" ꯆꯤꯡꯈꯩꯁꯨ ꯈꯨꯝꯐꯝ ꯈꯪꯗ꯭ꯔꯦ, ꯇꯨꯃꯤꯟ ꯃꯔꯨ ꯂꯨꯛꯊꯔꯒ ꯗꯥꯏꯔꯤꯗꯨ ꯄꯨꯗꯨꯅ ꯆꯪꯂꯛꯂꯤ꯫ ꯃꯤꯉꯥꯡꯁꯨ ꯆꯤꯛꯂꯕ ꯑꯍꯤꯡꯗꯨꯗ ꯅꯣꯡꯗꯣꯜ ꯊꯛꯇ ꯊꯣꯛꯂꯤꯕ ꯊꯥꯖ ꯃꯍꯥꯛꯄꯨ ꯅꯤꯡꯉꯥꯏꯗꯅ ꯌꯦꯡꯂꯒ ꯂꯩꯍꯧꯔꯦ꯫ ꯆꯠꯀꯦ ꯈꯜꯂꯤꯉꯩ ꯃꯇꯝꯗꯤ ꯑꯁꯨꯝ ꯍꯧꯖꯤꯟꯈꯤꯕꯅ ꯂꯩꯅꯥꯒ ꯁꯅꯥꯒꯒꯤ ꯍꯩꯖꯤꯡꯄꯣꯠ ꯅꯨꯃꯤꯠꯁꯨ ꯌꯧꯔꯛꯂꯦ꯫ ꯏꯃꯨꯡꯗꯨ ꯅꯣꯡꯉꯥꯟꯕꯒ ꯂꯨꯍꯣꯡꯐꯝꯗꯨ ꯃꯉꯥꯏꯔꯦ ꯄꯨꯡꯂꯥꯡ ꯂꯥꯡꯂꯝꯃꯤ꯫ ꯐꯩꯖꯣꯝ ꯄꯨꯝꯌꯥ ꯁꯦꯠꯆꯤꯟꯕ ꯂꯣꯏꯔꯒ ꯃꯥꯡꯒꯣꯜꯗ ꯊꯦꯠꯂꯤꯕ ꯃꯌꯥꯏ ꯑꯣꯏꯔꯞ ꯆꯥꯎꯕ ꯃꯤꯡꯁꯦꯜꯗꯨꯗ ꯆꯤꯔꯥꯏ ꯑꯇꯥꯡꯕꯗꯣ ꯍꯥꯏꯔꯞ ꯌꯦꯡꯂꯝꯂꯒ ꯏꯃꯨꯡꯗ ꯑꯣꯟꯁꯤꯟꯗꯨꯅ ꯂꯥꯎꯔꯛꯏ ꯄꯤꯁꯛꯅ꯫ "ꯂꯣꯏꯗ꯭ꯔꯤꯕꯔꯅꯦ ꯃꯃꯥ ꯅꯣꯏꯕꯣ? ꯃꯇꯝꯁꯦ ꯊꯦꯡꯈ꯭ꯔꯦ꯫ ꯉꯟꯇꯥ ꯆꯠꯁꯤ ꯍꯥꯏꯔꯒ ꯑꯍꯜ ꯂꯃꯟ ꯂꯣꯏꯅ ꯂꯥꯛꯅꯔꯝꯕ ꯇꯥꯔꯦ꯫ ꯍꯧꯖꯤꯛ ꯐꯥꯎꯕ ꯃꯀꯦ ꯁꯦꯝꯕ ꯂꯣꯏꯗ꯭ꯔꯤꯕꯔꯣ?" ꯁꯅꯥꯍꯟꯕꯤꯁꯨ ꯇꯥꯔꯗꯨꯅ ꯍꯥꯊꯨ ꯍꯥꯊꯨ ꯐꯤ ꯏꯟꯁꯤꯜꯂꯒ ꯊꯣꯔꯛꯏ꯫ "ꯂꯣꯏꯔꯦ, ꯂꯣꯏꯔꯦ, ꯃꯈꯣꯏ ꯕꯥ, ꯅꯥꯆꯣꯝꯁꯤꯃꯇꯪ ꯊꯦꯠꯆꯤꯟꯕꯤꯔꯛꯑꯣ ꯁꯝꯕꯨꯜꯁꯤꯗ꯫ ꯈꯤꯇꯪ ꯉꯟꯅ ꯆꯠꯀꯦ ꯍꯣꯠꯅꯕꯁꯦ ꯏꯃꯨꯡꯒꯤ ꯊꯕꯛ ꯏꯪꯈꯥꯡ ꯃꯌꯥꯝꯁꯤꯒ ꯍꯦꯛꯇ ꯊꯦꯡꯗꯣꯛꯈꯤꯕ꯫ ꯇꯥꯗꯒꯤ ꯏꯆꯦꯒꯅ ꯁꯣꯏꯗꯅ ꯋꯥꯔꯧꯔꯝꯕ ꯇꯥꯔꯦ꯫ ꯆꯠꯅꯕ ꯇꯧꯔꯁꯤ꯫" "ꯀꯗꯥꯏꯅꯣꯅꯦ ꯅꯪꯒꯤ ꯅꯥꯆꯣꯝ ꯍꯥꯏꯕꯗꯨ? ꯍꯥꯟꯅ ꯄꯤꯔꯛꯎ꯫" "ꯄꯤꯗꯤ ꯄꯤꯔꯛꯇꯦ, ꯉꯥꯡꯕꯇꯅꯤ ꯅꯪꯅ ꯍꯩꯔꯤꯕ꯫ ꯅꯆꯥꯅꯨꯄꯤꯗꯤ ꯂꯣꯏꯁꯤꯟꯕ ꯂꯩꯍꯧꯔꯕ꯭ꯔꯥ?" "ꯂꯣꯏꯍꯧꯔꯦ, ꯊꯣꯔꯛꯂꯅꯤ꯫ ꯏꯆꯦꯗꯤ ꯆꯠꯁꯦ ꯌꯥꯗ꯭ꯔꯦ, ꯌꯨꯝ ꯁꯪꯍꯧꯔꯒꯦꯌꯦ꯫" "ꯀꯔꯤꯅꯣꯅꯦ ꯃꯃꯥ ꯅꯪꯅ ꯍꯥꯏꯔꯤꯕꯁꯤꯕꯣ? ꯏꯇꯩꯃꯗ ꯍꯥꯟꯅ ꯃꯥꯡꯖꯧꯅꯅ ꯀꯔꯤꯝꯇ ꯍꯥꯏꯕꯤꯗ꯭ꯔꯕ꯭ꯔꯣ ꯅꯪꯅ?" "ꯍꯥꯏꯌꯦ, ꯏꯆꯦꯅ ꯌꯥꯗ꯭ꯔꯦ꯫ ꯐꯖꯅ ꯁꯛ ꯈꯪꯅꯗꯕꯅꯤꯅ ꯏꯀꯥꯏꯔꯝꯃꯅꯤ꯫" "ꯏꯍꯦ, ꯇꯥꯗ ꯍꯣꯏ ꯏꯆꯥ ꯁꯅꯥ ꯍꯣꯏ ꯂꯥꯛꯂꯒ ꯑꯗꯨꯛ ꯐꯖꯅ ꯍꯥꯏꯔꯝꯂꯤꯕꯗꯨꯕꯣ? ꯐꯔꯦ ꯐꯔꯦ, ꯌꯥꯗ꯭ꯔꯕꯅꯤꯅ꯫ ꯃꯆꯟꯁꯤꯗꯤ ꯃꯕꯨꯡꯁꯨ ꯑꯥꯗ ꯂꯩꯕꯅꯤꯅ ꯑꯗꯨꯝ ꯍꯣꯔꯦꯟ ꯂꯣꯏꯔꯒ ꯇꯞꯅ ꯍꯟꯖꯔꯛꯂꯅꯤ꯫ ꯑꯩꯈꯣꯏꯗꯤ ꯉꯥꯏꯍꯥꯛ ꯌꯥꯎꯔꯝꯃꯒ ꯍꯜꯂꯛꯂꯁꯤ꯫ ꯏꯇꯩꯃ ꯃꯇꯣꯝꯇ ꯌꯨꯝꯗ ꯂꯩꯍꯧꯕ ꯅꯨꯡꯉꯥꯏꯇ꯭ꯔꯦ꯫" ꯉꯥꯡꯅꯔꯤꯉꯩ ꯆꯟꯕꯤꯁꯨ ꯃꯣꯃꯣꯟ ꯅꯣꯛꯂꯒ ꯇꯞꯇꯥꯏ ꯀꯦꯊꯔ ꯊꯣꯔꯛꯏ꯫ "ꯕꯥ, ꯐꯖꯕ꯭ꯔꯣ? ꯏꯇꯣꯝꯇ ꯀꯦꯖꯩꯅꯦ꯫ ꯐꯨꯔꯤꯠꯀ ꯐꯅꯦꯛꯀꯁꯦ ꯃꯆꯨ ꯆꯥꯟꯅꯕ꯭ꯔꯥ ꯑꯝꯇ ꯌꯦꯡꯉꯛꯑꯣ꯫ ꯃꯥ, ꯀꯨꯏꯔꯕꯩ ꯇꯨꯡꯗ ꯑꯍꯥꯟꯕ ꯆꯠꯄꯅꯤꯅ ꯏꯁꯥꯁꯦ ꯐꯤꯒ ꯏꯟꯁꯤꯟꯕꯗ ꯆꯤꯡ ꯂꯥꯎꯖꯥꯠꯅꯤ꯫ ꯈꯪꯗꯦꯉꯣ, ꯑꯩꯈꯣꯏꯗꯤ ꯉꯁꯤ ꯅꯨꯃꯤꯠꯁꯦ ꯐꯖꯅ ꯑꯦꯛꯁꯥꯏꯇꯦꯠ ꯑꯣꯏ꯫ ꯗꯥ ꯁꯅꯥꯒꯤ ꯏꯅꯝꯃꯗꯣ ꯃꯁꯛ ꯌꯥꯝ ꯐꯖꯩ ꯍꯥꯏꯅꯗꯥꯏꯅꯦ?" "ꯐꯖꯕꯅꯤ, ꯐꯖꯕꯅꯤ꯫ ꯂꯥꯛꯑꯣ, ꯊꯦꯡꯈ꯭ꯔꯅꯤ, ꯆꯠꯅꯕ ꯇꯧꯔꯁꯤ꯫" "ꯀꯩꯅꯣ ꯃꯥ, ꯃꯥꯕꯣꯛꯇꯤ?" "ꯍꯣꯏꯅꯦ, ꯅꯣꯏ ꯃꯥꯕꯣꯛꯇꯣ ꯃꯁꯥ ꯈꯔ ꯅꯨꯡꯉꯥꯏꯇꯦ꯫ ꯌꯨꯝꯗ ꯄꯣꯊꯥꯔ ꯂꯩꯔꯝꯃꯒꯦ꯫ ꯂꯨꯍꯣꯡꯕꯗ ꯌꯥꯎꯖꯔꯁꯅꯨ, ꯑꯩꯈꯣꯏ ꯊꯣꯛꯑꯁꯤ꯫" "ꯑꯦ, ꯀꯩ ꯑꯣꯏꯅ? ꯉꯁꯥꯏ ꯋꯥꯔꯤ ꯁꯥꯟꯅꯕꯗꯗꯤ ꯀꯩꯝꯇ ꯇꯧꯍꯧꯗꯕꯅꯦ꯫ ꯑꯝꯇ ꯆꯪꯉ ꯍꯪꯕꯤꯔꯝꯃꯨꯔ ꯃꯥ?" "ꯍꯣꯔꯦꯟ ꯍꯜꯂꯛꯑꯒ ꯍꯪꯉꯣ꯫ ꯄꯨꯡꯁꯦ ꯌꯥꯗ꯭ꯔꯤꯃꯤ ꯅꯪꯕꯣ, ꯃꯥꯡ ꯊꯥꯔꯣ꯫" "ꯅꯨꯄꯤ ꯃꯌꯨꯝꯁꯨ ꯂꯩꯀꯥꯏ ꯑꯃꯠꯇꯗ ꯑꯣꯏꯒꯗꯕꯅꯤꯅ ꯊꯕꯛꯇꯤ ꯃꯩ ꯍꯧꯔꯝꯃꯅꯤ, ꯄꯟꯊꯗꯅ ꯂꯩꯒꯨꯝꯁꯦ꯫" ꯑꯁꯨꯝꯅ ꯃꯈꯣꯏ ꯄꯨꯟꯅ ꯊꯣꯛꯈ꯭ꯔꯦ꯫ ꯃꯤꯉꯥꯡꯁꯨ ꯌꯦꯅꯦꯈꯥꯗ ꯃꯈꯣꯏ ꯆꯠꯄ ꯉꯥꯏꯔꯝꯕꯅꯤ꯫ ꯑꯃꯔꯣꯝꯗ ꯃꯍꯥꯛꯁꯤ ꯅꯨꯡꯉꯥꯏꯐꯝ ꯈꯪꯗꯦ꯫ ꯁꯤꯁꯤ ꯀꯗꯥꯏ, ꯍꯤꯡꯁꯤ ꯀꯗꯥꯏ, ꯃꯩꯊꯛꯇ ꯉꯧꯔꯒ ꯂꯩꯕꯒ ꯆꯞ ꯃꯥꯟꯅꯔꯝꯃꯤ꯫ ꯁꯣꯝꯗꯁꯨ ꯂꯨꯍꯣꯡꯕ ꯃꯉꯥꯅꯤ ꯆꯥꯛꯀꯧꯕ ꯂꯣꯏꯗ꯭ꯔꯤ ꯐꯥꯎꯗꯤ ꯌꯨꯝ ꯑꯃꯠꯇꯗ ꯅꯨꯄꯥ ꯃꯌꯨꯝꯒ ꯅꯨꯄꯤ ꯃꯌꯨꯝꯒ ꯑꯣꯏꯕꯗꯤ ꯌꯥꯔꯣꯏꯗꯕꯅ, ꯀꯤꯁꯣꯔꯒꯤ ꯃꯅꯥꯎꯅꯨꯄꯥ ꯊꯣꯛꯄ ꯑꯃꯒꯤ ꯄꯪꯂꯥꯞ ꯂꯥꯞꯅꯗꯕꯒꯤ ꯌꯨꯝꯗ ꯀꯩꯅꯥꯒꯤ ꯌꯨꯝ ꯁꯥꯍꯜꯂꯝꯃꯤ꯫ ꯏꯀꯥꯟ ꯀꯥꯟꯅꯗꯕ ꯃꯇꯝꯗꯨꯗ ꯆꯟꯕꯤꯒꯤ ꯏꯅꯝꯃ ꯌꯦꯡꯅꯤꯡꯉꯤ, ꯏꯅꯝꯃꯒꯤ ꯃꯅꯥꯛꯇ ꯑꯣꯏꯅ ꯊꯤꯟꯕꯤꯌꯨ ꯅꯤꯡꯉꯥꯏ ꯇꯧꯃꯟꯕꯗꯒꯤ ꯁꯅꯥꯍꯟꯕꯤꯁꯨ ꯃꯀꯣꯛ ꯉꯥꯎꯗꯨꯅ ꯆꯤꯡꯈꯩꯍꯣꯏ ꯂꯩꯔꯤꯕ ꯑꯗꯣꯝꯗ ꯃꯆꯟ ꯄꯨꯔꯒ ꯂꯥꯛꯏ꯫ "ꯊꯣꯏꯕ, ꯅꯆꯟꯁꯦ ꯑꯁꯣꯝ ꯀꯩꯅꯥꯒꯤ ꯃꯅꯥꯛꯇ ꯉꯥꯏꯍꯥꯛꯇ ꯊꯤꯟꯕꯤꯔꯨꯁꯣ꯫ ꯁꯦ, ꯃꯅꯝꯃ ꯌꯦꯡꯅꯤꯡꯉꯤꯗ ꯍꯥꯏ ꯂꯩꯈ꯭ꯔꯦ꯫ ꯍꯧꯖꯤꯛ ꯆꯠꯂꯒꯅꯦ ꯑꯗꯨꯝ ꯎꯗꯣꯔꯕꯁꯤꯗ꯫" ꯆꯟꯕꯤꯁꯨ ꯃꯕꯨꯡꯒꯤ ꯃꯃꯥꯟꯅꯕꯁꯤꯡꯁꯨ ꯂꯩꯕꯅꯤꯅ ꯏꯀꯥꯏꯔꯞ ꯇꯧꯅ ꯃꯣꯂꯤ ꯃꯣꯂꯤ ꯃꯆꯤꯟ ꯈꯨꯝꯃꯛꯏ꯫ "ꯇꯜꯂꯤ ꯀꯩꯁꯨ, ꯅꯣꯏ ꯍꯅꯨꯕ ꯍꯅꯨꯕ ꯃꯌꯥꯝ ꯂꯩꯕ ꯃꯔꯛꯇꯨꯗ ꯑꯩ ꯀꯩꯗꯧ ꯍꯥꯏꯅꯣ?" ꯁꯥꯌꯣꯟꯅ ꯅꯣꯛꯐꯦꯠ ꯇꯧꯗꯨꯅ ꯍꯥꯏꯔꯛꯏ꯫ "ꯑꯗꯨꯅꯦ, ꯏꯆꯜꯅ ꯍꯥꯏꯕ ꯆꯨꯝꯃꯤ꯫ ꯑꯁꯣꯝꯗꯗꯤ ꯀꯩꯅꯥ ꯃꯃꯥꯟꯅꯕꯤ ꯁꯥꯕꯒꯤ ꯂꯩꯀꯥꯏꯒꯤ ꯂꯩꯁꯥꯕꯤ ꯃꯌꯥꯝꯁꯨ ꯂꯩꯔꯝꯅꯤ꯫ ꯑꯁꯣꯝꯗ ꯌꯥꯎꯖꯔꯁꯅꯨ꯫ ꯃꯥꯏ ꯃꯥꯏ ꯂꯦꯡꯒꯥ ꯆꯥꯟꯅꯕ ꯄꯨꯟꯕꯅ ꯅꯨꯡꯉꯥꯏꯕꯅꯤ꯫ ꯉꯥꯛꯇꯪ ꯊꯤꯟꯕꯤꯔꯨꯔꯣ꯫ ꯚꯥꯏ, ꯒꯥꯔꯤꯟꯆꯥ ꯁꯣꯁꯤ ꯂꯩꯔꯦ꯫" ꯆꯤꯡꯈꯩꯁꯨ ꯇꯥꯞ ꯑꯣꯛꯂꯒ, "ꯃꯥꯏ ꯅꯤꯡꯉꯥꯏ ꯆꯀ꯭ꯔꯤꯁꯤꯗꯤꯕ ꯏꯟꯗ ꯂꯥꯛꯇꯒ ꯌꯥꯄꯣꯠꯇꯦ꯫ ꯂꯥꯛꯑꯣ ꯌꯥꯔꯦ, ꯊꯤꯜꯂꯒꯦ꯫" ꯁꯨꯝꯅ ꯍꯔꯥꯎ ꯍꯔꯥꯎ ꯃꯕꯨꯡꯒꯤ ꯇꯨꯡ ꯏꯟꯅꯈ꯭ꯔꯦ꯫ ꯍꯩꯖꯤꯡꯄꯣꯠꯀꯤ ꯑꯆꯥꯄꯣꯠ ꯍꯥꯞꯇꯣꯛ ꯍꯥꯞꯆꯤꯟꯒꯤ ꯄꯥꯟꯅꯗꯨꯅ ꯂꯩꯔꯝꯕ ꯅꯨꯄꯥꯗꯣ ꯃꯤꯠꯌꯦꯡ ꯈꯤꯇꯪ ꯅꯥꯊꯩꯔꯛꯄꯗ ꯃꯥꯡ ꯑꯣꯏꯔꯞꯅ ꯆꯠꯂꯤꯕ ꯆꯟꯕꯤꯗ ꯃꯤꯠꯌꯦꯡꯐꯝ ꯍꯦꯛ ꯑꯣꯏꯔꯨꯔꯦ꯫ ꯈꯪꯍꯧꯗꯦ, ꯌꯦꯡꯅ ꯌꯦꯡꯅ ꯆꯤꯝꯕꯥꯜꯗꯣ ꯆꯤꯡꯂꯞ ꯃꯣꯃꯣꯟ ꯅꯣꯛꯈꯤ꯫ ꯌꯦꯜꯂꯣ ꯑꯋꯥꯎꯕꯒꯤ ꯇꯣꯞꯁ ꯑꯃꯒ ꯃꯗꯨꯒ ꯆꯥꯟꯅꯕ ꯍꯟꯇ꯭ꯔꯤꯛ ꯍꯟꯕ ꯊꯨꯞꯄꯒꯤ ꯃꯃꯤ ꯐꯥꯎ ꯀꯣꯛꯇ꯭ꯔꯤꯕ ꯐꯅꯦꯛ ꯑꯃꯒ ꯇꯔꯨ ꯇꯅꯥꯟꯅ ꯁꯦꯠꯂꯝꯃꯤ꯫ ꯈ꯭ꯋꯥꯡ ꯑꯣꯏꯔꯞ ꯁꯥꯡꯂꯤꯕ ꯆꯣꯏꯖꯥꯏꯅꯕ ꯁꯝꯂꯥꯡꯗꯨꯅ ꯃꯥꯏꯊꯣꯡꯗ ꯁꯥꯏ ꯃꯔꯨ ꯑꯣꯏꯅ ꯈꯖꯤꯛ ꯍꯥꯏꯊꯔꯛꯄꯒ ꯇꯅꯧꯔꯕꯤ ꯈꯨꯠꯁꯥꯗꯨꯅ ꯀꯅꯥ ꯑꯣꯈꯤꯅꯤ ꯃꯇꯥꯒꯨꯝ ꯅꯨꯄꯥꯗꯨꯒꯤ ꯃꯤꯠꯃꯥꯡꯃꯛꯇꯗ ꯇꯞꯂꯞ ꯅꯥꯞꯄꯗ ꯌꯦꯞꯁꯤꯟꯈꯤ꯫ ꯈꯣꯡꯊꯥꯡꯗꯨ ꯂꯥꯎꯅ ꯊꯥꯡꯈꯤꯕ ꯁꯛꯇꯝꯗꯤ ꯐꯖꯅ ꯎꯕ ꯉꯝꯍꯧꯗ꯭ꯔꯦ꯫ ꯃꯥꯡꯗ ꯆꯠꯈ꯭ꯔꯤꯕ ꯑꯗꯨꯁꯨ ꯀꯅꯥꯅꯣ ꯈꯪꯍꯧꯗ꯭ꯔꯦ꯫ ꯅꯥꯀꯟꯗ ꯃꯤ ꯑꯃ ꯂꯦꯞꯁꯤꯜꯂꯛꯄꯒꯤ ꯁꯥꯍꯨꯝ ꯐꯪꯂꯛꯄꯗ ꯇꯔꯟ ꯆꯠꯅ ꯍꯪꯂꯛꯏ, "ꯀꯅꯥꯅꯣ ꯁꯤꯕꯣ?" ꯁꯥꯌꯣꯟ ꯏꯉꯛ ꯉꯛꯅ ꯃꯤꯠꯃꯥꯡꯗꯨꯗ ꯌꯦꯡꯂꯒ, "ꯀꯩꯅꯣ ꯀꯅꯥꯅꯣ ꯍꯥꯏꯕꯣ?" ꯋꯥꯍꯩꯗꯨꯗ ꯉꯥꯟꯕ ꯄꯩꯔꯞ ꯁꯥꯌꯣꯟꯗ ꯌꯦꯡꯂꯛꯏ꯫ "ꯑꯁ, ꯍꯧꯖꯤꯛꯀꯤ ꯌꯦꯜꯂꯣ ꯁꯦꯠꯄꯤꯗꯣ꯫ ꯑꯦ, ꯆꯤꯡꯈꯩꯒꯤ ꯃꯆꯟꯅꯨꯄꯤꯅꯦ ꯑꯗꯨꯗꯤ꯫" "ꯀꯩꯅꯣ ꯍꯥꯏꯁꯤꯕꯣ? ꯅꯥꯕ ꯐꯔꯛꯄꯗꯩ ꯁꯛ ꯁꯥꯊꯤꯅ ꯑꯣꯜꯂꯝꯃꯦꯅ ꯑꯗꯨꯗꯤ꯫" "ꯌꯥꯝ ꯐꯖ ꯊꯣꯛꯑꯝꯃꯤ꯫ ꯑꯩ ꯐꯥꯎ ꯉꯥꯎꯒꯦ ꯇꯧꯏ ꯑꯍꯥꯟꯕ ꯎꯕꯗ꯫ ꯃꯈꯣꯏ ꯁ꯭ꯋꯥꯏꯁꯦ ꯐꯖꯕꯤꯕꯨꯗꯤ ꯌꯥꯝ ꯂꯩ ꯍꯥꯏꯕꯨ ꯊꯃꯣꯏꯅ ꯈꯣꯏꯗꯥꯕꯗꯤ ꯀꯌꯥ ꯌꯥꯎꯈꯤꯗꯕꯅꯤ꯫ ꯈꯪꯗ꯭ꯔꯦꯗ, ꯏꯃꯥꯟꯅꯕꯩ ꯃꯆꯟꯗ ꯇꯥꯗꯣꯔꯕ ꯀꯩꯅꯣ꯫ ꯉꯥꯏꯈꯣ, ꯅꯪꯁꯨ ꯉꯥꯎꯔꯤꯔꯣ?" ꯉꯥꯟꯕ ꯃꯇꯥꯡ ꯆꯥꯗꯦ ꯈꯜꯂꯒ ꯁꯥꯌꯣꯟꯒꯤ ꯄꯥꯎꯈꯨꯝꯗꯨ ꯄꯤꯗꯕ ꯃꯈꯩ ꯐꯩꯖꯩ ꯌꯦꯡꯁꯤꯜꯂꯝꯃꯒ ꯐꯠ ꯑꯣꯟꯊꯣꯛꯇꯨꯅ ꯅꯥꯀꯟ ꯑꯃꯔꯣꯝꯗ ꯆꯠꯈ꯭ꯔꯦ꯫ ꯁꯥꯌꯣꯟꯁꯨ ꯇꯍꯥ ꯇꯍꯥ ꯇꯨꯡ ꯏꯟꯅꯔꯛꯂꯒ, "ꯍꯩ, ꯉꯥꯏꯈꯣꯅꯦ, ꯑꯆꯥꯄꯣꯠ ꯃꯌꯥꯝꯁꯦ ꯅꯪ ꯅꯇꯣꯝꯇ ꯍꯥꯞꯆꯤꯟꯕ ꯉꯝꯗꯣꯔꯤꯕ꯭ꯔꯣ?" "ꯆꯒꯠ ꯆꯒꯠ ꯉꯥꯡꯗꯅ ꯂꯩꯔꯅꯨ, ꯀꯣꯛ ꯄꯥꯏꯔꯣ, ꯑꯍꯜ ꯂꯃꯟꯁꯤꯡ ꯊꯣꯛꯅꯔꯛꯑꯦ꯫" ꯉꯁꯤꯗꯤ ꯀꯩꯅꯥ ꯑꯣꯏꯒꯗꯧꯔꯤꯕ ꯅꯨꯄꯤꯗꯨꯁꯨ ꯌꯥꯝ ꯊꯥꯖꯗꯅ ꯃꯣꯃꯣꯟ ꯀꯅꯣꯛꯂꯝꯃꯤ꯫ ꯃꯌꯥꯝ ꯃꯥꯡꯗ ꯎꯠꯊꯣꯛꯇ꯭ꯔꯕꯁꯨ ꯃꯊꯃꯣꯏꯅꯨꯡꯗꯗꯤ ꯑꯁꯨꯛꯀꯤ ꯃꯇꯤꯛ ꯍꯔꯥꯎꯖꯩ꯫ ꯃꯇꯝ ꯀꯨꯏꯅꯗꯒꯤ ꯃꯪꯖꯔꯛꯄ, ꯅꯤꯡꯖꯔꯛꯄ ꯑꯁꯥꯗꯨ ꯃꯥꯅ ꯉꯝꯗꯨꯅ ꯁꯅꯥꯒ ꯄꯨꯟꯁꯤ ꯂꯩꯄꯨꯟ ꯁꯦꯝꯃꯤꯟꯅꯕ ꯐꯪꯂꯅꯤ ꯈꯜꯂꯨꯕꯗ ꯋꯥꯈꯜ ꯏꯔꯥꯡ ꯂꯥꯡꯏ꯫ ꯀꯩꯅꯥ ꯌꯦꯡꯒꯦ ꯍꯥꯏꯅ ꯆꯪꯅꯔꯛꯂꯤꯕ ꯂꯩꯀꯥꯏꯒꯤ ꯑꯍꯜ ꯅꯍꯥꯁꯤꯡꯗꯨ ꯊꯣꯛꯅꯈꯤꯕꯒ ꯆꯟꯕꯤꯁꯨ ꯂꯩꯅꯥꯒꯤ ꯃꯅꯥꯛꯇ ꯆꯪꯂꯛꯏ꯫ ꯍꯥꯟꯅ ꯁꯛ ꯈꯪꯅꯗ꯭ꯔꯕꯁꯨ ꯂꯩꯅꯥꯒꯤ ꯃꯁꯛ ꯈꯨꯐꯖꯗ ꯎꯕꯗ ꯆꯟꯕꯤꯗꯤ ꯉꯥꯎꯖꯈ꯭ꯔꯦ꯫ ꯍꯔꯥꯎꯅ ꯂꯩꯅꯥꯒꯤ ꯃꯅꯥꯛ ꯆꯪꯁꯤꯜꯂꯒ ꯀꯧꯖꯔꯛꯏ, "ꯆꯦ ꯂꯩꯅꯥ, ꯌꯥꯝ ꯐꯖꯩꯌꯦ꯫ ꯑꯦ, ꯆꯤꯡꯈꯩꯒꯤ ꯃꯆꯟꯗꯣ ꯅꯠꯇ꯭ꯔꯣ? ꯀꯅꯥꯅ ꯊꯤꯜꯂꯛꯑꯝꯒꯦ?" "ꯑꯩꯈꯣꯏ ꯇꯥꯃꯣꯅ ꯊꯤꯟꯕꯤꯔꯛꯑꯝꯕꯅꯤ, ꯑꯩꯅ ꯏꯅꯝꯃ ꯌꯦꯡꯅꯤꯡꯉꯤ ꯍꯥꯏꯕꯩ꯫ ꯑꯗꯨꯒ ꯏꯅꯝꯃ ꯀꯧꯈꯤꯅꯨ, ꯏꯀꯥꯏꯅꯤ, ꯆꯦ ꯂꯩꯅꯥ ꯀꯧꯈꯣ ꯍꯥꯏꯔꯝꯃꯤ꯫ ꯂꯨꯍꯣꯡꯕ ꯅꯨꯃꯤꯠꯇꯩ ꯑꯩꯅ ꯏꯅꯝꯃ ꯀꯧꯔꯒꯦꯀꯣ, ꯆꯦ ꯂꯩꯅꯥ꯫" "ꯌꯥꯏꯌꯦ, ꯀꯩꯁꯨ ꯀꯥꯏꯗꯤꯌꯦ꯫" ꯃꯄꯨꯛꯅꯤꯡꯗ ꯍꯨ ꯐꯨꯝꯂꯕꯁꯨ ꯉꯁꯤꯗꯤ ꯃꯥꯏꯊꯣꯡꯗ ꯑꯁꯨꯛꯀꯤ ꯃꯇꯤꯛ ꯅꯣꯛꯁꯤꯟꯅꯩ꯫ ꯉꯥꯏꯍꯥꯛꯀꯤ ꯃꯇꯨꯡ ꯅꯨꯄꯥ ꯃꯌꯨꯝꯒꯤ ꯃꯤꯁꯨ ꯌꯧꯅꯔꯛꯂꯦ꯫ ꯑꯊꯨꯕꯗ ꯍꯣꯡꯕ ꯑꯣꯏꯔꯕꯁꯨ ꯃꯆꯥ ꯅꯥꯏꯇꯣꯝ ꯄꯣꯛꯆꯕꯒꯤ ꯑꯍꯥꯟꯕ ꯊꯕꯛ ꯊꯣꯛꯄꯅ ꯑꯗꯨꯝ ꯃꯌꯥꯝ ꯃꯥꯡꯗ ꯆꯣꯞꯇꯅꯕ ꯍꯧꯖꯤꯛꯀꯥꯟꯒꯤ ꯆꯠꯅꯕꯤ ꯈꯪꯅ ꯇꯧꯔꯝꯃꯤ꯫ ꯃꯁꯤꯒꯤ ꯃꯊꯛꯇ ꯅꯨꯄꯤ ꯃꯌꯨꯝꯁꯨ ꯑꯁꯨꯛ ꯁꯥꯔꯤꯕꯗꯨꯅ ꯂꯩꯅꯥꯒꯤ ꯑꯑꯣꯡ ꯑꯉꯨꯟꯁꯨ ꯈꯔ ꯇꯝꯕꯤꯔꯝꯃꯤ꯫ ꯄꯣꯠ ꯆꯩꯁꯤꯡꯗꯨ ꯑꯔꯥꯡꯐꯝꯅ ꯍꯥꯏꯕꯒꯤ ꯃꯇꯨꯡ ꯏꯟꯅ ꯅꯤꯡꯊꯤꯅ ꯊꯅꯝꯂꯒ ꯅꯨꯄꯥꯁꯤꯡꯗꯨꯁꯨ ꯊꯣꯛꯅꯔꯛꯏ꯫ ꯁꯥꯌꯣꯟꯒ ꯉꯥꯟꯕꯒꯗꯤ ꯗ꯭ꯔꯥꯏꯚꯔ ꯑꯣꯏꯗꯨꯅ ꯂꯥꯛꯄꯅ ꯑꯇꯣꯞꯄ ꯅꯨꯄꯥ ꯈꯔꯒ ꯊꯣꯡꯒꯥꯜ ꯃꯌꯥꯗ ꯉꯥꯏꯔꯒ ꯂꯩꯈ꯭ꯔꯦ꯫ ꯁꯥꯌꯣꯟꯅ, "ꯍꯣꯔꯦꯟ ꯅꯨꯃꯤꯗꯥꯡ ꯋꯥꯏꯔꯝꯒꯤ ꯂꯩꯁꯥꯕꯤ ꯃꯌꯥꯝ ꯑꯆꯥꯄꯣꯠ ꯆꯥꯕꯗꯣ, ꯑꯗꯨ ꯁꯤꯗ ꯁꯨꯝ ꯇꯧꯅꯤ ꯍꯥꯏꯕ꯭ꯔꯣ?" "ꯑꯗꯨꯃꯥꯏ ꯍꯥꯏꯐꯦꯠ ꯍꯥꯏꯒꯨꯝ ꯇꯧꯕꯅꯤ ꯁꯅꯥꯍꯣꯏ ꯕꯕꯥꯅꯗꯤ꯫" ꯃꯆꯤꯟꯅ ꯋꯥ ꯉꯥꯡꯖꯔꯕꯁꯨ ꯃꯤꯠꯌꯦꯡꯗꯤ ꯌꯨꯝꯂꯣꯝꯗ ꯂꯥꯞꯇꯛꯅ ꯂꯩꯁꯥꯕꯤ ꯃꯆꯥꯁꯤꯡꯅ ꯄꯨꯟꯁꯤꯟꯗꯨꯅ ꯂꯩꯔꯤꯕꯗꯣ ꯆꯟꯕꯤ ꯌꯥꯎꯕ꯭ꯔꯥ ꯍꯥꯏꯅ ꯃꯃꯤꯠꯅ ꯀ꯭ꯔꯣꯛ ꯀ꯭ꯔꯣꯛ ꯑꯣꯠꯇꯨꯅ ꯊꯤꯔꯤ꯫ ꯑꯃꯨꯛꯁꯨ ꯁꯥꯌꯣꯟꯅ ꯆꯤꯡꯅꯈꯤꯅꯤ ꯈꯜꯂꯒ ꯑꯇꯣꯞꯄꯗ ꯌꯦꯡꯕ ꯁꯥꯏ꯫ ꯀꯥꯔꯟ ꯇꯨꯔꯟ ꯉꯥꯡꯕꯇ ꯅꯠꯇꯅ ꯃꯤꯒꯤ ꯏꯪꯒꯤꯠ ꯏꯔꯥꯡꯁꯨ ꯈꯪꯒꯟꯈ꯭ꯔꯕ ꯁꯥꯌꯣꯟꯅꯤ꯫ ꯃꯥꯒꯤ ꯃꯇꯧꯗꯨꯗ ꯂꯣꯟꯅ ꯅꯣꯛꯏ꯫ ꯉꯥꯏꯍꯥꯛ ꯁꯨꯝ ꯌꯦꯡꯂꯝꯂꯒ ꯂꯛꯅꯔꯛꯏ꯫ "ꯌꯥꯔꯦꯗ, ꯈꯔ ꯌꯦꯡꯉꯗꯤ ꯅꯃꯤꯠꯀꯗꯣ ꯂꯣꯏ ꯆꯣꯡꯊꯣꯛꯇꯧꯔꯤ꯫ ꯅꯒꯨꯟ ꯏꯒꯨꯟ ꯂꯣꯏꯅ ꯈꯪꯅꯔꯕꯁꯤꯗ ꯑꯃꯨꯛ ꯂꯣꯠꯇꯅ ꯀꯩ ꯊꯣꯛꯑꯦꯅ ꯇꯧꯖ ꯁꯥꯏꯅꯣ?" ꯉꯥꯟꯕꯁꯨ ꯏꯀꯥꯏꯔꯞ ꯇꯧꯅ ꯂꯨꯃꯥꯡꯒꯤ ꯁꯥꯏꯗꯨ ꯍꯥꯏꯐꯦꯠ ꯅꯥꯜꯂꯒ, "ꯆꯒꯠ ꯆꯒꯠ ꯋꯥ ꯉꯥꯡꯒꯅꯨꯀꯣ, ꯃꯕꯨꯡ ꯇꯥꯔꯒ ꯑꯃꯨꯛ ꯍꯥꯠꯀꯦ ꯍꯥꯏꯔꯛꯀꯅꯤ꯫ ꯅꯪꯅ ꯃꯔꯣꯜ ꯑꯃ ꯅꯆꯤꯟ ꯅꯈꯥꯒ ꯌꯥꯝ ꯌꯥꯡꯕꯅꯦ꯫ ꯄꯥꯎ ꯇꯝꯊꯣꯛ ꯇꯝꯁꯤꯟ ꯇꯧꯔꯛꯀꯅꯨꯀꯣ꯫ ꯀꯣꯏꯐꯥꯎ ꯀꯣꯏꯅꯗ꯭ꯔꯤꯉꯩꯗ ꯀꯥꯏꯅꯕꯅ ꯍꯥꯟꯅꯤ꯫" ꯁꯥꯌꯣꯟ ꯁꯥꯎꯔꯞ ꯇꯧꯅ, "ꯍꯦꯔꯥ, ꯑꯩꯕꯨ ꯅꯥꯇꯩ ꯄꯨꯗꯩ ꯌꯥꯝ ꯆꯥꯗꯕꯩ ꯇꯥꯏꯞꯇ꯫ ꯇꯝꯒꯦ ꯍꯥꯏꯔꯗꯤ ꯍꯧꯖꯤꯛꯁꯨ ꯈꯨꯗꯛꯁꯤꯗ ꯇꯝꯕ ꯉꯝꯃꯤ꯫ ꯇꯝꯕꯤꯔꯣꯏ, ꯅꯪ ꯀꯤꯍꯟꯅꯕ ꯊꯝꯒꯦ꯫ ꯑꯉꯥꯡꯁꯦ ꯑꯩꯅꯁꯨ ꯉꯁꯥꯏ ꯉꯥꯎꯔꯞꯇꯤ ꯇꯧꯈꯤꯕꯅꯤ꯫ ꯏꯕꯥꯅꯤꯗꯤ ꯉꯥꯎꯁꯤꯟꯕ ꯐꯖꯗ꯭ꯔꯦ꯫ ꯑꯗꯣ ꯗꯤꯇꯦꯜꯁ ꯍꯥꯟꯅ ꯊꯤꯗꯣꯛꯆꯈꯣꯀꯣ, ꯅꯠꯇ꯭ꯔꯗꯤ ꯍꯧꯖꯤꯛꯀꯥꯟ ꯃꯤꯁꯤꯡꯁꯦ ꯊꯥꯖꯕ ꯌꯥꯕ ꯑꯃ ꯂꯩꯇꯕꯅꯤ, ꯑꯉꯥꯡꯁꯨ ꯑꯍꯟꯁꯨ꯫ ꯅꯃꯤꯠ ꯍꯦꯛ ꯀꯥꯎꯊꯣꯔꯛꯄꯒ ꯅꯨꯄꯥ ꯅꯨꯄꯤ ꯀꯣꯏꯗꯧꯒꯤ ꯇꯧꯔ ꯂꯩꯔꯕꯁꯤꯗ ꯑꯩꯈꯣꯏꯅ ꯑꯉꯥꯡ ꯃꯥꯜꯂꯁꯨ ꯀꯅꯥꯅ ꯈꯪꯅꯤ, ꯅꯥꯔꯣꯜꯗ ꯂꯩꯁꯥꯕꯤ ꯐꯥꯔꯝꯃꯗꯤ?" "ꯌꯥꯔꯦꯍꯦ, ꯑꯝꯇ ꯄꯪꯍꯥꯏ ꯍꯥꯏꯖꯤꯜꯂꯛꯈꯤꯅꯨ꯫ ꯑꯗꯨꯗꯤ ꯑꯔꯥꯏꯕꯅꯤꯅꯦ, ꯅꯪꯗ ꯆꯤꯡꯈꯩꯗ ꯍꯥꯏꯗꯣꯔꯛꯀꯅꯨ꯫ ꯅꯨꯄꯥ ꯀꯣꯏꯒꯦꯔꯥ ꯀꯣꯏꯔꯣꯏꯔꯥ ꯑꯩꯅ ꯅꯝꯗꯅ ꯂꯧꯔꯅꯤ, ꯁꯤꯌꯣꯔ꯫" "ꯑꯦ, ꯃꯑꯣꯡ ꯑꯃꯅꯤꯅ ꯁꯤꯗꯤ꯫ ꯚꯤꯂꯦꯟ ꯔꯣꯜ ꯑꯃ ꯏꯌꯥꯎ ꯌꯥꯎꯔꯤ, ꯃꯤꯒꯤ ꯆꯥꯛꯂꯨꯄꯥꯟꯗꯒꯤ ꯉꯥꯔꯧ ꯃꯨꯟꯅꯕ ꯍꯣꯠꯅꯕꯁꯦ꯫ ꯅꯥꯍꯤ ꯌꯥꯝ ꯇꯥꯒꯟꯕꯅꯤꯀꯣ ꯑꯁꯦꯡꯕꯗ꯫" "ꯇꯥꯅꯤꯡ ꯇꯥꯖꯁꯅꯨ, ꯃꯋꯥ ꯂꯧꯗꯦꯍꯦ, ꯃꯁꯨꯝ ꯂꯥꯡꯉꯤꯅꯤ꯫" "ꯋꯥꯔꯤꯁꯦ ꯅꯨꯡꯉꯥꯏꯔꯤꯅꯦ, ꯃꯁꯥ ꯈꯪꯗꯅ ꯊꯥ 6 ꯀꯣꯏꯕ, ꯈꯪꯉꯛꯄ ꯃꯤꯀꯨꯞꯇ ꯀꯥꯏꯅꯕꯩ ꯁꯤꯟꯗꯣ꯫ ꯑꯗꯨ ꯇꯥꯗ꯭ꯔꯤꯉꯩꯗ ꯄ꯭ꯔꯞ ꯄ꯭ꯔꯞ ꯈꯪꯅꯅꯕ ꯇꯧꯁꯤꯜꯂꯨ, ꯅꯠꯇ꯭ꯔꯗꯤ ꯍꯤꯔꯣ ꯑꯃ ꯏꯆꯥꯎ ꯆꯥꯎꯅ ꯂꯦꯞ ꯂꯩꯖꯔꯝꯅꯤꯀꯣ꯫" "ꯏꯁ, ꯈꯪꯅꯕꯩꯗꯤ ꯍꯥꯟꯅꯗꯩꯁꯨ ꯈꯪꯅꯩ ꯀꯩꯅꯣ, ꯐꯖꯅ ꯀꯧꯅꯗꯕꯩ ꯋꯥꯅꯤ ꯅꯥꯕꯗꯨꯒꯤ꯫" "ꯍꯣ, ꯑꯗꯨꯕꯣꯕ, ꯍꯧꯖꯤꯛꯇꯤ ꯅꯥꯕꯁꯨ ꯐꯔꯦꯗꯅ, ꯅꯪ ꯅꯪ ꯊꯣꯛꯄ ꯀꯦꯄꯥꯗ ꯇꯧꯊꯠꯅꯔꯣ ꯁꯤꯗ ꯂꯩꯔꯦ ꯑꯩꯈꯣꯏꯗꯤ꯫ ꯑꯃꯁꯨ ꯌꯥꯗꯦ ꯌꯥꯗꯦ ꯍꯥꯏꯔꯝꯃꯒ ꯂꯨꯍꯣꯡꯈꯤꯗꯧꯔꯦꯗꯅ꯫ ꯑꯩꯁꯨ ꯀꯨꯏꯔꯔꯣꯏ, ꯅꯨꯄꯤ ꯑꯅꯧꯕ ꯐꯪꯗ ꯐꯪꯉꯛꯇ꯭ꯔꯗꯤ ꯆꯔꯥꯡ ꯃꯥꯟꯕꯤ ꯉꯥꯅꯞꯁꯦ ꯑꯁꯤ ꯑꯗꯨꯝ ꯆꯦꯜꯂꯅꯤ, ꯀꯥꯟꯅꯗꯦ꯫" ꯉꯥꯟꯕ ꯅꯣꯛꯂꯒ, "ꯁꯛ ꯅꯪꯅ ꯀꯥꯏꯗꯩ ꯑꯅꯧꯕ ꯐꯪꯅꯤ? ꯃꯨꯔꯤ ꯈꯨꯊꯤꯗꯨꯒ ꯑꯝꯇ ꯐꯪꯖꯔꯤꯗꯣ ꯅꯔꯥꯏꯕꯛ ꯐꯕ꯭ꯔꯥ ꯁꯥꯕ꯭ꯔꯥ ꯏꯪꯕ ꯌꯦꯡꯉꯨ꯫" ꯁꯥꯌꯣꯟ ꯎꯁꯤꯠꯇꯅ, "ꯆꯠꯂꯍꯦ ꯑꯁꯥꯏꯗ! ꯅꯪꯅ ꯌꯥꯝ ꯐꯖꯔꯦꯅ ꯃꯨꯛꯏꯗꯣ ꯍꯧꯖꯤꯛꯐꯥꯎ ꯅꯨꯄꯤ ꯐꯪꯕ꯭ꯔꯣ? ꯐꯪꯗꯗꯅ ꯅꯃꯥꯟꯅꯕꯩ ꯃꯆꯟꯁꯤꯗ ꯀꯣꯏꯂꯨꯝ ꯂꯨꯝꯃꯒ ꯀꯣꯏꯊꯠꯂꯒ ꯀꯣꯏꯗꯧ ꯇꯧꯔꯤꯗꯣ꯫ ꯑꯗꯨꯅ ꯍꯦꯟꯅ ꯏꯀꯥꯏꯖꯈ꯭ꯔꯦ ꯑꯩꯈꯣꯏꯗꯤ꯫" ꯉꯥꯟꯕꯁꯨ ꯅꯣꯛꯂꯒ ꯏꯀꯥꯏ ꯈꯥꯡꯗꯒꯤ ꯇꯨꯃꯤꯟ ꯂꯩꯁꯤꯟꯈ꯭ꯔꯦ꯫ ꯅꯥꯀꯟ ꯑꯃꯔꯣꯝꯗꯅ ꯁꯅꯥ ꯃꯇꯣꯝꯇ ꯂꯩꯍꯧꯕ ꯅꯨꯡꯉꯥꯏꯔꯣꯏ ꯈꯟꯕꯗꯒꯤ ꯆꯤꯡꯀꯩꯁꯨ ꯅꯨꯄꯤ ꯃꯌꯨꯝꯗ ꯌꯥꯎꯗꯕ ꯃꯈꯩ ꯁꯅꯥꯍꯣꯏꯗ ꯑꯣꯏꯅ ꯂꯥꯛꯏ꯫ ꯑꯗꯨꯕꯨ ꯃꯇꯥꯎꯗꯨꯅ ꯇꯧꯔꯝꯂꯤꯕ ꯃꯇꯧ ꯎꯕꯗ ꯊꯦꯝꯐꯝ ꯂꯥꯛꯐꯝ ꯑꯃ ꯈꯪꯗ꯭ꯔꯦ꯫ ꯃꯌꯥꯝꯗꯒꯤ ꯑꯃꯨꯛ ꯍꯦꯟꯅ ꯃꯌꯦꯛ ꯁꯦꯡꯅ ꯋꯥꯔꯤ ꯈꯪꯂꯤꯕꯗꯤ ꯆꯤꯡꯈꯩꯅꯤ꯫ ꯃꯇꯥꯡ ꯆꯥꯗꯦ ꯈꯜꯂꯒ ꯂꯣꯠꯁꯤꯜꯂꯒ ꯊꯝꯂꯕꯁꯨ ꯃꯇꯥꯎꯗꯨꯅ ꯆꯥꯛꯂꯝꯒꯗꯕ ꯃꯩꯆꯥꯛꯇꯨꯗꯤ ꯃꯍꯥꯛꯁꯨ ꯃꯨꯟꯅ ꯈꯪꯉꯤ꯫ ꯃꯤ ꯆꯠꯅꯈꯤꯕ ꯇꯥꯟꯖꯥ ꯂꯧꯔꯒ ꯀꯗꯣꯝꯗꯒꯤ ꯂꯩꯔꯨꯕ ꯌꯨ ꯆꯨꯔꯨꯞꯅꯣ ꯈꯪꯗꯦ꯫ ꯐꯃꯥꯡꯗꯨꯗ ꯃꯥꯅ ꯊꯛꯈꯤꯕꯒꯤ ꯌꯨ ꯕꯣꯇꯜ ꯆꯨꯔꯨꯞ ꯃꯊꯤꯅ ꯄꯨꯡꯆꯥꯏ ꯆꯥꯏꯅ ꯇꯥꯔꯒ ꯂꯩꯔꯝꯃꯤ꯫ ꯆꯨꯔꯨꯞ ꯊꯛꯂꯒ ꯋꯥ ꯂꯥꯡ ꯉꯥꯡꯗ ꯇꯨꯃꯤꯟ ꯄꯤꯔꯣꯏꯅꯕ ꯁꯛꯇꯝꯗ ꯆꯨꯝꯗ꯭ꯔꯤꯡ ꯌꯦꯡꯂꯒ ꯐꯝꯂꯝꯃꯤ꯫ ꯂꯩꯈꯤꯗ꯭ꯔꯦ ꯈꯪꯂꯕꯁꯨ ꯀꯥꯎꯊꯣꯛꯂꯣ ꯌꯥꯗꯕ ꯋꯥꯈꯜꯅ ꯍꯟꯖꯤꯟ ꯍꯟꯖꯤꯟ ꯃꯍꯥꯛꯄꯨ ꯋꯥꯍꯜꯂꯤ꯫ ꯑꯔꯣꯏꯕ ꯑꯣꯏꯔꯁꯨ ꯑꯃꯨꯛꯇꯪ ꯎꯅꯒꯦ ꯈꯜꯂꯤꯕ ꯐꯤꯔꯦꯞ ꯑꯗꯨꯁꯨ ꯍꯣꯡꯕ ꯂꯩꯇꯦ꯫ ꯃꯄꯥ ꯃꯃꯥ ꯑꯅꯤꯒꯤ ꯑꯀꯟꯕ ꯌꯥꯊꯪ ꯇꯨꯡ ꯏꯟꯅ ꯌꯥꯅꯤꯡꯗ ꯌꯥꯅꯤꯡꯗ ꯂꯨꯍꯣꯡꯈꯤꯕꯒꯤ ꯊꯧꯔꯝꯗꯤ ꯃꯄꯨꯡ ꯐꯥꯖꯤꯜꯂꯛꯂꯦ꯫ ꯅꯣꯡ ꯅꯤꯅꯤꯗ ꯉꯥꯏꯔꯕ ꯃꯇꯝꯁꯤꯗ ꯃꯍꯥꯛꯅ ꯍꯧꯖꯤꯛ ꯂꯦꯞꯂꯤꯕ ꯈꯣꯡꯐꯝꯁꯤꯕꯨ ꯀꯅꯥꯒꯤꯗꯃꯛꯅꯣ? ꯅꯨꯡꯁꯤꯕꯒꯤ ꯃꯐꯝꯗ ꯃꯤꯅꯝꯕ ꯍꯥꯏꯕꯁꯤꯕꯨ ꯑꯁꯦꯡꯕ ꯅꯨꯡꯁꯤꯕꯒꯤ ꯈꯨꯗꯝꯂ? ꯁꯨꯝꯅ ꯑꯗꯨꯛ ꯋꯥꯍꯟꯒꯗꯕ ꯑꯣꯏꯔꯗꯤ ꯀꯔꯤꯒꯤ ꯃꯥꯒ ꯑꯩꯒ ꯄꯨꯟꯁꯤ ꯃꯇꯦꯛ ꯈꯔꯗ ꯊꯦꯡꯅꯍꯟꯕꯤꯕꯅꯣ? ꯅꯨꯡꯁꯤ ꯍꯥꯏꯔꯁꯨ ꯏꯅꯥꯛꯇ ꯂꯩꯇꯕ ꯅꯨꯡꯁꯤꯕꯕꯨ ꯀꯔꯝꯅ ꯑꯩꯒꯤꯅꯤ ꯍꯥꯏꯅ ꯂꯧꯁꯤꯜꯂꯁꯤꯒꯦ? ꯐꯠꯃꯟꯗꯦ ꯅꯣꯡꯗꯝꯕ ꯃꯍꯥꯛꯁꯨ꯫ ꯑꯩꯒꯤꯅꯤ ꯍꯥꯏꯅ ꯄꯣꯠꯁꯛ ꯑꯃꯠꯇ ꯃꯄꯨꯡ ꯐꯥꯅ ꯇꯝꯕꯤꯔꯝꯗꯕ꯭ꯔꯥ? ꯃꯍꯥꯛꯁꯨ ꯏꯅꯥꯛꯇꯒꯤ ꯂꯥꯞꯍꯟꯕꯤꯈ꯭ꯔꯦ꯫ ꯑꯩꯅ ꯄꯦꯟꯗ꯭ꯔꯤꯕꯁꯤꯗꯤ ꯅꯈꯣꯏ ꯀꯅꯥꯝꯇꯅ ꯈꯪꯕꯤꯗꯦ꯫ ꯅꯈꯣꯏꯒꯤ ꯑꯅꯤꯡꯕ ꯑꯄꯥꯝꯕ ꯐꯪꯂꯕꯗꯤ ꯂꯣꯏꯅ ꯌꯥꯔꯕ ꯅꯠꯇ꯭ꯔꯥ? ꯅꯤꯡꯕ ꯀꯥꯏꯔꯕ ꯊꯃꯣꯏꯗꯨꯅ ꯄꯤꯔꯥꯡꯂꯛꯇ ꯌꯥꯝꯅ ꯋꯥꯅ ꯃꯣꯃꯣꯟ ꯅꯣꯛꯂꯛꯂꯒ ꯇꯞꯅ ꯃꯆꯤꯜꯗ ꯆꯣꯏꯔꯣꯜ ꯑꯣꯏꯅ ꯋꯥꯔꯧꯅ ꯍꯥꯏꯔꯛꯄꯅꯤ꯫ ꯆꯤꯡꯈꯩꯁꯨ ꯈꯨꯝꯐꯝ ꯈꯪꯗꯦ, ꯃꯇꯥꯎꯒꯤ ꯃꯈꯨꯠꯇꯨꯗ ꯆꯦꯖꯦꯠ ꯄꯥꯏꯁꯤꯜꯂꯒ ꯁꯪꯇ꯭ꯔꯤꯛ ꯌꯦꯡꯗꯨꯅ ꯄꯤꯔꯥꯡ ꯈꯥꯡꯖꯤꯜꯂꯤ꯫ ꯐꯠꯇ꯭ꯔꯕ ꯁꯛꯇꯤ ꯆꯦꯜꯂꯕ ꯂꯩꯁꯤꯒꯤ ꯊꯋꯥꯏ ꯃꯤꯔꯦꯜꯗꯣ ꯄ꯭ꯔꯣꯛ ꯄ꯭ꯔꯣꯛ ꯆꯥꯛꯄ ꯃꯈꯩ, ꯃꯤꯉꯥꯡꯗ ꯏꯗꯒꯤ ꯍꯦꯟꯅ ꯃꯨꯁꯨꯛ ꯃꯨꯅ ꯉꯥꯡꯂꯕ ꯃꯃꯤꯠ ꯑꯅꯤꯗꯨꯅ ꯉꯣꯔꯣꯡ ꯉꯣꯔꯣꯡ ꯑꯣꯟꯈꯠꯇꯨꯅ ꯁꯪꯇ꯭ꯔꯤꯛ ꯌꯦꯡꯂꯛꯂꯒ, ꯃꯈꯣꯡ ꯃꯈꯨꯠ ꯐꯥꯖꯤꯜꯂꯒ ꯊꯝꯂꯤꯕ ꯂꯥꯡ ꯑꯍꯤꯡꯕꯁꯤꯡꯗꯨꯗꯒꯤ ꯅꯥꯟꯊꯣꯛꯅꯕ ꯐ꯭ꯔꯤꯡ ꯐ꯭ꯔꯤꯡ ꯆꯣꯡꯕ ꯍꯧꯔꯛꯏ꯫ ꯃꯈ꯭ꯌꯥꯠ ꯁꯦꯒꯥꯏꯕ ꯃꯈꯩ ꯉꯥꯡꯂꯒ, ꯃꯌꯥꯟ ꯂꯥꯎꯅ ꯀꯥꯊꯣꯛꯂꯒ, ꯃꯨꯁꯨꯛ ꯃꯨꯈ꯭ꯔꯕ ꯃꯔꯩꯗꯨꯅ ꯁꯥꯡꯗ꯭ꯔꯣꯡ ꯁꯥꯡꯅ ꯇꯤꯡꯊꯣꯛꯂꯒ, ꯃꯤꯉꯥꯡꯕꯨ ꯂꯥꯝꯗꯨꯅ ꯍꯥꯠꯅꯕ ꯍꯣꯠꯅꯔꯛꯏ꯫ ꯃꯅꯥꯛꯇ ꯂꯩꯔꯤꯕ ꯑꯁꯦꯡꯕ ꯂꯩꯕꯥꯛꯅ ꯁꯥꯕ ꯆꯐꯨ ꯃꯆꯥꯗꯨꯗ ꯃꯤꯀꯨꯞ ꯑꯃ ꯐꯥꯎꯕ ꯄꯟꯊꯕ ꯇꯧꯗꯅ ꯇꯝꯊꯤꯔꯕ ꯊꯋꯥꯏ ꯃꯤꯔꯦꯜꯗꯨꯅ ꯅꯥꯟꯊꯣꯛꯄ ꯉꯝꯗ꯭ꯔꯤꯉꯩ ꯍꯥꯞꯆꯤꯟꯈꯤꯅꯕ ꯃꯆꯤꯟꯗ ꯀꯜꯂꯕ ꯂꯥꯏꯋꯥ ꯃꯟꯇ꯭ꯔ ꯀꯌꯥ ꯁꯣꯜꯂꯒ ꯊꯧ ꯇꯧꯔꯝꯃꯤ꯫ ꯃꯁꯥꯗ ꯆꯩꯕꯤ ꯆꯩꯊꯦꯡ ꯑꯋꯥ ꯑꯅꯥ ꯀꯌꯥ ꯅꯪꯒꯅꯤ ꯈꯪꯂꯕꯁꯨ ꯃꯆꯥꯅ ꯑꯁꯨꯛꯀꯤ ꯃꯇꯤꯛ ꯂꯨꯅ ꯁꯤꯟꯅꯔꯝꯕ ꯊꯧꯁꯤꯜ ꯊꯧꯔꯥꯡꯗꯨꯗꯒꯤ ꯃꯇꯨꯡ ꯏꯟꯅ ꯂꯩꯅꯥꯒꯤ ꯄꯨꯟꯁꯤ ꯀꯟꯕꯗ ꯃꯁꯤꯅ ꯑꯍꯥꯟꯕ ꯈꯣꯡꯊꯥꯡ ꯑꯣꯏꯔꯒꯦ ꯍꯥꯏꯅ ꯆꯞ ꯌꯨꯡꯅ ꯈꯟꯈ꯭ꯔꯦ꯫ ꯂꯥꯟꯖꯗ꯭ꯔꯕ ꯂꯩꯁꯤꯒꯤ ꯊꯋꯥꯏ ꯃꯤꯔꯦꯜꯅꯤ ꯍꯥꯏꯕ ꯃꯍꯥꯛꯁꯨ ꯈꯪꯏ꯫ ꯑꯗꯨꯕꯨ ꯃꯃꯥ ꯃꯆꯥꯅ ꯃꯔꯝ ꯑꯣꯏꯔꯒ ꯈꯥꯡ ꯈꯣꯡꯁꯥꯏꯍꯟꯈ꯭ꯔꯕ ꯏꯃꯨꯡꯗꯨꯒꯤ ꯃꯤꯑꯣꯏ ꯑꯣꯏꯗꯨꯅ ꯍꯤꯡꯍꯧꯔꯤꯕꯗꯤ ꯂꯩꯁꯤꯒꯤ ꯃꯅꯥꯎꯅꯨꯄꯤ ꯂꯩꯅꯥ ꯈꯛꯇꯅꯤ꯫ ꯆꯦꯟꯕꯗꯁꯨ ꯍꯤꯡꯐꯝ ꯂꯩꯔꯔꯣꯏꯗꯕ ꯃꯔꯥꯜꯒꯤ ꯃꯇꯨꯡ ꯏꯟꯅ ꯏꯁꯣꯔꯅ ꯗꯟꯗꯤ ꯄꯤꯔꯛꯀꯗꯕꯒꯤ ꯉꯥꯏꯗꯨꯅ ꯂꯩꯔꯕ ꯃꯃꯥ ꯑꯣꯏꯕꯤꯗꯨꯅꯁꯨ ꯍꯧꯖꯤꯛꯇꯗ ꯑꯋꯥꯐꯝꯗ ꯇꯥꯈ꯭ꯔꯕ ꯌꯨꯝ ꯑꯗꯨꯒꯤ ꯃꯤꯑꯣꯏ ꯑꯃꯗꯤ ꯀꯟꯅꯤꯡꯕ ꯐꯥꯎꯔꯛꯂꯤ꯫ ꯃꯁꯤꯗꯁꯨ ꯅꯠꯇꯅ ꯃꯆꯥꯒꯤ ꯑꯔꯣꯏꯕ ꯃꯇꯝ ꯐꯥꯎꯕꯗ ꯂꯩꯅꯥꯕꯨ ꯀꯟꯕꯤꯌꯨ ꯇꯠꯇꯅ ꯍꯥꯏꯖꯔꯝꯈꯤ꯫ ꯃꯊ꯭ꯋꯥꯏ ꯈꯨꯕꯥꯛꯇ ꯍꯥꯞꯇꯨꯅ ꯂꯥꯟꯊꯦꯡꯅꯔꯒꯦ ꯂꯦꯞꯈ꯭ꯔꯕ ꯃꯤꯉꯥꯡꯒꯤ ꯄꯨꯟꯁꯤꯅ ꯉꯁꯤꯗꯤ ꯁꯤꯕ ꯆꯪꯕ ꯈꯪꯗꯅ ꯂꯩꯅꯥꯒꯤ ꯑꯅꯤꯡꯕ ꯑꯄꯥꯝꯕ ꯑꯣꯏꯅ ꯂꯨꯍꯣꯡꯕꯒꯤ ꯊꯧꯔꯝꯁꯤꯗ ꯆꯥꯎꯅ ꯄꯤꯔꯛꯀꯗꯕ ꯑꯌꯦꯠꯄ ꯂꯩꯁꯤꯒꯤ ꯅꯤꯡꯉꯝꯗ꯭ꯔꯕ ꯊꯋꯥꯏ ꯃꯤꯔꯦꯜꯗꯨꯕꯨ ꯃꯈꯣꯏꯗꯒꯤ ꯃꯇꯝ ꯈꯖꯤꯛꯀꯤ ꯑꯣꯏꯅ ꯂꯥꯞꯅ ꯊꯩꯗꯣꯛꯂꯒ ꯊꯝꯅꯕ ꯃꯁꯥꯗ ꯁꯥꯒꯣꯟꯅꯔꯤꯕ ꯏꯁꯣꯔꯗꯨꯒꯤ ꯃꯇꯤꯛ ꯃꯌꯥꯏ ꯆꯦꯜꯂꯕ ꯁꯛꯇꯤꯗꯨꯅ ꯐꯥꯖꯤꯟꯅꯕ ꯍꯣꯠꯅꯔꯛꯂꯤ꯫ ꯑꯍꯜ ꯂꯃꯟꯁꯤꯡꯗꯨ ꯅꯨꯄꯤ ꯃꯌꯨꯝꯗꯒꯤ ꯂꯣꯏꯅ ꯍꯟꯅꯔꯛꯂꯦ꯫ ꯀꯤꯁꯣꯔ ꯃꯇꯩ ꯃꯅꯥꯎꯅ ꯄꯤꯁꯛꯀ ꯁꯅꯥꯍꯟꯕꯤꯒꯕꯨ ꯈꯥꯝꯕꯗꯒꯤ ꯋꯥ ꯇꯥꯅꯕ ꯃꯈꯣꯏ ꯄꯨꯟꯅ ꯆꯪꯃꯤꯟꯅꯔꯛꯏ꯫ ꯔꯥꯁꯤꯅ, "ꯏꯅꯥꯎ, ꯉꯥꯏꯍꯥꯛꯇ ꯐꯝꯂꯝꯈꯣꯀꯣ꯫ ꯏꯆꯥ ꯑꯅꯤꯗꯣ ꯍꯩꯖꯤꯡꯄꯣꯠ ꯃꯐꯝꯗꯁꯨ ꯂꯥꯛꯇꯕꯅꯤꯅ ꯀꯥꯗ ꯂꯩꯕ꯭ꯔꯥ ꯑꯃꯨꯛꯇ ꯌꯦꯡꯂꯨꯈꯤꯒꯦ꯫" "ꯍꯣꯏ ꯏꯆꯦ, ꯑꯩꯈꯣꯏꯁꯨ ꯉꯟꯇꯥꯅ ꯆꯠꯈꯤꯕꯅꯤ꯫ ꯃꯆꯟ ꯊꯤꯜꯂꯝꯃꯒ ꯁꯣꯝꯗ ꯑꯣꯏꯅ ꯑꯗꯨꯝ ꯍꯜꯂ ꯃꯥꯜꯂꯦ꯫ ꯏꯆꯥ ꯉꯥꯟꯕꯒ ꯁꯥꯏꯋꯣꯟꯒꯗꯤ ꯃꯌꯥꯝ ꯊꯤꯟꯗꯣꯛ ꯊꯤꯟꯖꯤꯟ ꯇꯧꯅꯍꯧꯕ ꯎꯏ꯫" "ꯑꯗꯨꯅꯤ, ꯃꯇꯥꯎꯁꯦ ꯃꯇꯣꯝꯇ ꯂꯩꯍꯧꯕ ꯅꯨꯡꯉꯥꯏꯔꯣꯏꯅ ꯌꯨꯝꯗ ꯑꯗꯨꯝ ꯍꯜꯂꯕ ꯖꯥꯠꯅꯤ꯫ ꯆꯥꯛꯀ ꯆꯥꯔꯒ ꯇꯞꯅ ꯍꯟꯒꯗꯕꯅꯤꯀꯣ, ꯏꯆꯦ ꯑꯃꯨꯛꯇ ꯆꯪꯂꯨꯈꯤꯒꯦ꯫" ꯀꯤꯁꯣꯔꯅ ꯌꯦꯡꯅꯤꯡꯗꯅ ꯁꯣꯜꯂꯛꯏ꯫ "ꯑꯁꯤꯅꯤ ꯄꯤꯁꯛ, ꯅꯣꯡꯉꯥꯟꯕꯗꯒꯤ ꯅꯨꯃꯤꯠ ꯇꯥꯕ ꯐꯥꯎꯕ ꯅꯨꯄꯤ ꯊꯤꯗꯣꯔꯕ ꯃꯆꯥꯁꯦ ꯑꯗꯨꯝ ꯁꯦꯟꯅꯔꯒ ꯂꯩꯔꯤꯕ꯫ ꯃꯈꯣꯏ ꯃꯁꯥꯅ ꯒ꯭ꯌꯥꯟ ꯇꯥꯖꯔꯒꯗꯕ ꯃꯇꯝꯁꯤꯗ ꯑꯍꯜ ꯑꯣꯏꯔꯕ ꯑꯩꯈꯣꯏꯅ ꯀꯣꯏꯄꯥꯟ ꯄꯥꯟꯅꯔꯒ ꯂꯩꯔꯦ꯫" ꯄꯤꯁꯛꯁꯨ ꯅꯣꯛꯂꯒ, ꯑꯩꯈꯣꯏ ꯅꯨꯄꯤꯒꯤ ꯈꯔ ꯈꯤꯠ ꯍꯦꯟꯖꯟꯕ ꯃꯑꯣꯡ ꯍꯥꯏꯗꯨꯅꯤ ꯇꯥꯗ꯫ ꯑꯩꯈꯣꯏꯒꯤꯁꯤꯃꯁꯨ ꯑꯉꯥꯡ ꯑꯣꯏꯔꯤꯕ ꯏꯆꯥꯅꯨꯄꯤꯗꯨꯕꯨꯗꯤ ꯀꯌꯥ ꯄꯥꯅꯗꯦ꯫ ꯄꯥꯈꯪ ꯑꯣꯏꯔꯕ ꯆꯍꯤ ꯇꯪꯈꯥꯏ ꯆꯜꯂꯛꯀꯗꯧꯔꯤꯕ ꯃꯆꯥꯅꯨꯄꯥꯈꯛꯅꯤ꯫ ꯇꯥꯟꯅꯔꯒ ꯃꯅꯝꯕꯨ ꯅꯝꯕꯣ ꯑꯣꯟꯊꯣꯛꯅ ꯑꯦꯛꯇꯤꯡ ꯍꯦꯟꯖꯤꯟꯈ꯭ꯔꯕ꯫" ꯁꯅꯥꯍꯟꯕꯤ ꯅꯥꯔꯣꯜꯗ ꯄꯩꯔꯞ ꯃꯄꯨꯔꯣꯏꯕꯗ ꯌꯦꯡꯂꯛꯏ꯫ ꯀꯤꯁꯣꯔꯁꯨ ꯉꯁꯤꯗꯤ ꯏꯊꯥ ꯊꯥꯖꯗꯅ ꯃꯣꯃꯣꯟ ꯅꯣꯛꯂꯛꯏ꯫ ꯔꯥꯁꯤ ꯇꯥꯍꯧꯔ ꯃꯥꯜꯂꯦ꯫ ꯃꯤꯆꯪ ꯆꯪꯅꯔꯛꯏ꯫ "ꯑꯣ, ꯅꯨꯄꯥ ꯅꯣꯏꯒꯤ ꯅꯊꯧꯅ ꯆꯥꯎꯆꯠꯅꯤ꯫ ꯅꯨꯄꯤ ꯑꯩꯈꯣꯏꯒꯤ ꯏꯊꯧꯅ ꯏꯆꯥ ꯏꯋꯥꯁꯦ ꯀꯔꯤꯗ ꯁꯣꯏꯈꯤꯅꯤ ꯉꯥꯝꯈꯤꯗꯒꯦ ꯍꯥꯏꯗꯅ ꯏꯃꯨꯡꯗ ꯂꯩꯖꯔꯕꯁꯨ ꯀꯨꯞꯅ ꯁꯦꯟꯅꯕꯗꯨꯅꯤ꯫ ꯏꯆꯥ ꯅꯨꯄꯤꯒ ꯅꯨꯄꯥꯒꯁꯨ ꯀꯗꯥꯏꯗꯒꯤ ꯒ꯭ꯌꯥꯟ ꯇꯥꯕ ꯃꯥꯟꯅꯔꯅꯤ? ꯅꯨꯄꯤꯅ ꯇꯞꯄ ꯏꯪꯕ, ꯊꯣꯠꯄ ꯃꯦꯡꯕ, ꯋꯥꯈꯜ ꯈꯟꯊꯕ ꯍꯦꯟꯕ ꯍꯥꯏꯕꯁꯤꯗꯤ ꯃꯁꯥꯅ ꯇꯥꯕꯅꯤ꯫ ꯑꯗꯨꯒꯤꯁꯨ ꯃꯊꯛꯇ ꯀꯣꯏꯍꯟ ꯂꯥꯏꯍꯟ ꯅꯈꯣꯏꯗꯤꯅꯦ ꯂꯥꯏꯅꯁꯨ ꯄꯥꯝꯃꯤ, ꯃꯤꯅꯁꯨ ꯄꯥꯝꯃꯤ꯫ ꯑꯗꯨꯅ ꯆꯦꯛꯁꯤꯟꯗꯕ ꯌꯥꯗꯕ꯫" ꯁꯤ ꯍꯥꯏꯔꯒ ꯃꯕꯥꯅꯤꯗꯨꯕꯨ ꯀꯗꯥꯏꯗ ꯑꯃꯨꯛ ꯆꯠꯈ꯭ꯔꯕꯖꯥꯠꯅꯣ? ꯂꯩꯍꯧꯗꯦꯅꯦ ꯀꯥꯗꯁꯨ꯫ ꯁꯅꯥꯍꯟꯕꯤ ꯄꯥꯈꯠꯂꯞ꯫ "ꯏꯍꯦ, ꯂꯨꯍꯣꯡꯉꯝꯗꯥꯏꯁꯤꯗ ꯑꯩꯅꯁꯨ ꯏꯕꯨꯡꯉꯣꯗꯣ ꯃꯈꯣꯏꯒ ꯄꯥꯔꯒ ꯆꯠꯊꯣꯛꯀꯅꯨ ꯍꯥꯏꯈꯤꯕꯅꯤ꯫ ꯑꯗꯨꯒ ꯑꯃꯨꯛ ꯆꯠꯃꯤꯟꯅꯈ꯭ꯔꯕ? ꯀꯃꯥꯏ ꯉꯥꯡꯅꯅꯤ ꯃꯁꯤ ꯑꯉꯥꯡꯁꯤꯗꯤ?" ꯀꯤꯁꯣꯔꯅ, "ꯂꯩꯖꯔꯝꯒꯅꯤꯗ ꯑꯅꯛꯄ ꯑꯁ꯭ꯋꯥꯏꯗ, ꯄꯪꯄꯥꯁꯨ ꯄꯥꯈꯠꯂꯅꯨ꯫ ꯊꯥꯏꯅ ꯑꯩꯈꯣꯏꯒꯤ ꯃꯇꯝꯗꯗꯤ ꯍꯌꯦꯡ ꯂꯨꯍꯣꯡꯕ ꯅꯨꯃꯤꯠꯅꯤ ꯍꯥꯏꯔꯕ ꯐꯥꯎꯕ ꯃꯇꯦꯡ ꯄꯥꯡꯕꯤꯅꯕ ꯏꯁꯨꯡ ꯏꯃꯥꯟꯅꯕ ꯂꯩꯇꯕꯗꯒꯤ ꯏꯇꯣꯝꯇ ꯊꯕꯛ ꯃꯌꯥꯝꯗꯨ ꯀꯣꯏꯆꯦꯟ ꯆꯦꯜꯂꯒ ꯍꯣꯠꯅꯈꯤꯕꯅꯤ꯫ ꯃꯈꯣꯏꯗꯤ ꯍꯧꯖꯤꯛ ꯅꯨꯡꯉꯥꯏꯔꯦꯅ, ꯃꯌꯥꯝ ꯍꯧ ꯍꯧ ꯇꯧꯗꯅ ꯕꯣꯔꯅꯤ ꯍꯥꯏꯗꯅ ꯊꯕꯛꯁꯨ ꯀꯔꯤꯝꯇ ꯌꯥꯎꯍꯟꯗ꯭ꯔꯦ꯫ ꯃꯇꯥꯎꯁꯤꯡꯁꯤꯅ ꯍꯣꯠꯅꯕꯤꯕꯗ ꯏꯃꯨꯡꯗ ꯂꯩꯃꯟꯗꯅ ꯋꯥꯈꯜ ꯐꯛꯆꯤꯜꯂꯅꯤ꯫ ꯂꯨꯍꯣꯡꯉꯝꯗꯥꯏꯁꯤꯗ ꯃꯄꯨꯛꯅꯤꯡ ꯂꯥꯡꯖꯅꯕ ꯉꯥꯏꯍꯥꯛ ꯇꯣꯛꯆꯁꯅꯨ꯫ ꯏꯆꯥ ꯆꯤꯡꯈꯩꯁꯨ ꯌꯥꯎꯈꯤꯕꯅꯤꯅ ꯄꯥꯈꯠꯅꯤꯡꯉꯥꯏ ꯑꯣꯏꯗꯦꯗ꯫" ꯃꯥꯗꯤ ꯂꯩꯕ ꯌꯥꯗ꯭ꯔꯦ꯫ ꯃꯆꯥꯒꯤ ꯍꯧꯖꯤꯛ ꯑꯣꯏꯔꯤꯕ ꯃꯑꯣꯡ ꯃꯇꯧ ꯆꯞ ꯆꯥꯅ ꯈꯪꯂꯤꯕꯅꯤ꯫ ꯃꯐꯤꯒ ꯍꯣꯡꯗꯣꯛꯇꯕ ꯃꯈꯩ ꯆꯨꯝꯗ꯭ꯔꯤꯡ ꯑꯗꯨꯝ ꯊꯣꯔꯛꯄꯅꯤ꯫ ꯐꯝꯕ ꯉꯝꯁꯤꯜꯂꯛꯇ꯭ꯔꯗꯨꯅ ꯁꯅꯥꯍꯟꯕꯤꯗ ꯑꯣꯟꯁꯤꯜꯂꯒ, "ꯏꯅꯥꯎ, ꯀꯣꯟꯊꯣꯡ ꯄꯝꯗ ꯊꯣꯛꯂꯒ ꯑꯃꯨꯛꯇ ꯌꯦꯡꯂꯨꯁꯤ ꯂꯥꯛꯑꯣ꯫ ꯑꯩ ꯏꯁꯥꯁꯦ ꯆꯥꯅꯤꯡ ꯆꯃꯥꯡ ꯑꯃ ꯏꯁꯝ ꯁꯝꯅꯗ꯭ꯔꯦ꯫ ꯑꯩꯈꯣꯏꯒꯤ ꯅꯨꯄꯥꯗꯨꯅ ꯍꯧꯔꯒ ꯏꯆꯥ ꯆꯤꯡꯈꯩꯁꯨꯅꯦ ꯃꯇꯨꯡ ꯏꯜꯂꯒ ꯆꯠꯂꯝꯃꯗꯤ ꯅꯥꯇꯩ ꯑꯃ ꯆꯥꯅꯔꯔꯣꯏ꯫" "ꯍꯣꯏ ꯏꯆꯦ꯫" ꯑꯁꯨꯝꯅ ꯊꯣꯛꯈ꯭ꯔꯦ ꯑꯅꯤꯗꯣ, ꯄꯤꯁꯛꯁꯨ ꯅꯣꯛꯐꯦꯠ ꯇꯧꯔꯒ, "ꯇꯧꯔꯁꯅꯨ ꯇꯥꯗ, ꯃꯈꯣꯏ ꯃꯃꯥ ꯃꯆꯥꯁꯤꯡꯒꯤ ꯊꯣꯛꯄ꯫" ꯈꯨꯡꯒꯪꯗꯨꯒꯤ ꯃꯇꯥꯏ ꯑꯣꯏꯔꯞꯅ ꯂꯩꯕ ꯎꯄꯥꯜ ꯋꯥꯄꯥꯜꯇꯅ ꯄꯤꯛ ꯊꯟꯅ ꯍꯧꯕ ꯑꯆꯤꯛꯄ ꯃꯐꯝꯗꯨꯗ ꯌꯨ ꯄꯨꯝꯒꯩ ꯉꯥꯎꯔꯕ ꯅꯨꯄꯥꯗꯨ ꯃꯌꯨꯝꯗ ꯂꯩꯕ ꯌꯥꯔꯣꯏ ꯈꯪꯕꯗꯒꯤ ꯃꯈ꯭ꯋꯥꯡꯗ ꯊꯧꯔꯤ ꯊꯨꯗꯦꯛ ꯈꯛ ꯈꯥꯛꯂꯒ ꯃꯃꯥꯟꯅꯕꯗꯨꯅ ꯃꯤ ꯎꯗ꯭ꯔꯤꯉꯩ ꯒꯥꯔꯤ ꯃꯅꯨꯡꯗ ꯍꯥꯞꯇꯨꯅ ꯄꯨꯔꯛꯄꯅꯤ꯫ ꯎꯖꯥꯎ ꯑꯃꯒꯤ ꯃꯈꯥꯗ ꯄꯨꯟꯁꯤꯜꯂꯒ ꯐꯝꯍꯜꯂꯝꯃꯤ꯫ ꯃꯥꯅ ꯊꯣꯛꯄ ꯃꯆꯤꯟꯗ ꯆꯣꯔꯣꯜ ꯃꯌꯥꯝ ꯑꯃꯁꯨ ꯂꯦꯞꯇꯅ ꯉꯥꯡꯉꯤ꯫ ꯆꯤꯡꯈꯩꯗꯤ ꯐꯥꯒꯤ ꯐꯥꯒꯤꯗꯒꯤ ꯅꯥꯀꯣꯡ ꯏ ꯇꯥꯔꯛꯀꯗꯧꯔꯦ꯫ ꯋꯥ ꯉꯥꯡꯕ ꯉꯥꯛꯇ ꯂꯦꯞꯄꯨ ꯍꯥꯏꯔꯁꯨ ꯐꯝꯂꯝꯕꯗꯒꯤ ꯍꯥꯏꯔꯪ ꯇꯨꯔꯪ ꯄꯨꯛ ꯍꯧꯒꯠꯂꯒ ꯆꯠꯈꯤꯒꯦ ꯇꯧꯏ꯫ ꯃꯇꯧꯗꯨꯗ ꯃꯌꯥꯝꯒꯤ ꯃꯊꯥ ꯁꯥꯗꯅꯕ ꯍꯣꯠꯅꯔꯨꯕ ꯅꯨꯄꯥꯗꯨꯗꯤ ꯑꯃꯨꯛꯁꯨ ꯈꯥꯝ, ꯅꯥꯀꯟ ꯑꯅꯤꯃꯛꯀꯤ ꯍꯣꯔꯕ ꯆꯦꯟꯕꯗ ꯃꯀꯣꯛ ꯄꯥꯏꯔꯦ꯫ ꯍꯨꯃꯥꯡꯒ ꯁꯤꯔꯤꯒꯤ ꯁꯤ ꯇꯥꯔꯒ ꯁꯨꯒꯠꯂꯒ ꯁꯅꯥꯗ ꯑꯣꯟꯁꯤꯜꯂꯛꯏ꯫ ꯁꯅꯥꯁꯨ ꯄꯤꯁꯨꯝ ꯅꯥꯝꯃ ꯈꯖꯤꯛ ꯏꯟꯈꯠꯂꯒ ꯉꯥꯡꯂꯛꯏ꯫ "ꯀꯔꯤꯅꯣ?" "ꯀꯔꯤꯝ ꯅꯠꯇꯦ꯫ ꯅꯪ ꯁꯤꯂꯣꯛ ꯃꯌꯥꯝꯁꯦ ꯀꯔꯝ ꯀꯥꯟ ꯂꯣꯏꯗꯣꯏꯅꯣ? ꯃꯔꯤ ꯃꯈꯣꯡ ꯁꯝꯅꯗꯕ ꯋꯥꯔꯤ ꯉꯥꯛꯇ꯫ ꯑꯃꯨꯛꯅ ꯂꯩꯅꯥꯕꯨ ꯊꯤꯅ ꯍꯦꯛꯇ ꯆꯩꯅꯤ, ꯑꯃꯨꯛꯅ ꯂꯩꯁꯤ, ꯑꯃꯨꯛꯅ ꯏꯃꯥ ꯄꯥꯕꯨꯡ꯫ ꯀꯩꯅꯣꯕ ꯅꯪ ꯇꯧꯔꯤꯁꯦ? ꯃꯔꯛꯇꯨꯗ ꯏꯔꯥꯜ ꯁꯨꯛꯂꯩ ꯂꯩꯖꯗꯕ ꯑꯩꯈꯣꯏꯁꯨ ꯑꯃꯨꯛ ꯅꯪ ꯈꯜꯂꯤꯁꯤ ꯀꯩꯅꯣ?" ꯊꯦꯝꯖꯤꯟꯐꯝ ꯈꯪꯗꯕꯒꯤ ꯋꯥꯍꯪꯅꯤ꯫ ꯁꯅꯥꯁꯨ ꯊꯧꯁꯥꯕꯤꯗꯦ꯫ ꯃꯃꯤꯠꯀꯗꯨ ꯎꯏꯔꯨꯝ ꯎꯏꯔꯨꯝ, ꯆꯤꯝꯕꯥꯜ ꯆꯤꯡꯒꯞ ꯅꯣꯛꯂꯒ ꯋꯥ ꯃꯈꯥ ꯁꯨꯝ ꯇꯥꯔꯛꯏ꯫ "ꯁꯤ ꯅꯠꯇ꯭ꯔꯣ ꯅꯣꯏ ꯄꯥꯝꯃꯤꯁꯦ? ꯁꯤꯗꯤ ꯍꯦꯟꯕ ꯀꯩ ꯇꯧꯈꯣ ꯍꯥꯏꯅꯣ? ꯑꯩꯒꯤ ꯂꯩꯁꯤ ꯄꯤꯌꯨ꯫ ꯄꯤꯕ ꯉꯝꯃꯣꯏ ꯍꯥꯏꯔꯒꯅ ꯑꯩꯁꯨ ꯃꯥꯒꯤ ꯃꯇꯨꯡ ꯏꯟꯖꯈ꯭ꯔꯒꯦ꯫ ꯀꯩꯒꯤ ꯅꯣꯏ ꯃꯌꯥꯝ ꯆꯪꯗꯅ ꯑꯩꯕꯨ ꯈꯥꯝꯃꯤꯅꯣ? ꯑꯩꯒꯤ ꯋꯥꯈꯜ, ꯑꯩꯒꯤ ꯊꯃꯣꯏꯁꯦ ꯃꯥ ꯉꯥꯛꯇ ꯉꯥꯏꯔꯦ꯫ ꯏꯃꯤꯠꯁꯤꯗ ꯀꯅꯥꯝꯇ ꯃꯁꯛ ꯎꯗꯦ꯫ ꯃꯍꯥꯛꯀꯤ ꯅꯨꯡꯁꯤꯕ ꯈꯣꯟꯖꯦꯜꯗꯨꯅ ꯍꯟꯖꯤꯟ ꯍꯟꯖꯤꯟ ꯑꯩꯉꯣꯟꯗ ꯗꯥ ꯁꯅꯥ ꯍꯥꯏꯅ ꯀꯧꯔꯛꯄꯒꯨꯝ ꯇꯞ ꯇꯞꯅ ꯇꯥꯏ꯫ ꯃꯥꯕꯨ ꯀꯥꯎꯊꯣꯛꯂꯣ ꯍꯥꯏꯔꯗꯤ ꯊꯃꯣꯏꯗ ꯇꯥꯔꯤꯕ ꯃꯥꯒꯤ ꯅꯨꯡꯁꯤ ꯃꯃꯤꯁꯦ ꯃꯨꯊꯠꯂꯣ꯫ ꯑꯩꯁꯨ ꯅꯤꯡꯉꯝꯗꯕ ꯐꯥꯎꯅꯤꯡꯗꯦ, ꯋꯥꯅꯤꯡꯗꯦ꯫ ꯁꯤꯟꯊꯔꯛꯀꯅꯨ ꯌꯥꯗꯕ ꯄꯤꯔꯥꯡꯁꯤꯅ ꯑꯃꯨꯛꯀ ꯍꯦꯟꯅ ꯏꯐꯝꯗꯨ ꯑꯣꯜꯍꯟꯕꯅꯤ꯫ ꯅꯤꯡꯁꯤꯡꯂꯔꯣꯏ ꯈꯟꯕ ꯃꯤꯀꯨꯞꯇꯅ ꯍꯦꯜꯂꯤ ꯅꯤꯡꯁꯤꯡꯕ꯫ ꯅꯨꯡꯁꯤꯀꯣ ꯃꯇꯝꯗꯣ꯫ ꯃꯥ ꯑꯩ ꯀꯣꯂꯦꯖ ꯑꯃꯠꯇꯗ ꯇꯝꯃꯤꯟꯅꯔꯤꯉꯩ ꯅꯨꯡꯉꯥꯏ ꯅꯨꯡꯉꯥꯏꯕ ꯋꯥꯔꯤ ꯀꯌꯥ ꯁꯥꯟꯅꯈꯤꯕꯅꯤ꯫ ꯍꯜꯂꯛꯄ ꯌꯥꯕ ꯃꯇꯝ ꯑꯣꯏꯔꯝꯂꯕꯗꯤ ꯑꯩ ꯃꯥꯕꯨ ꯀꯩꯗꯧꯅꯨꯡꯗ ꯊꯥꯗꯣꯛꯂꯔꯣꯏ꯫" ꯆꯤꯡꯈꯩꯁꯨ ꯅꯨꯡꯉꯥꯏꯇꯅ ꯁꯅꯥꯒꯤ ꯂꯦꯡꯖꯨꯝꯗ ꯇꯞꯅ ꯄꯥꯏꯔꯛꯏ꯫ ꯊꯦꯝꯖꯤꯟꯐꯝ ꯊꯣꯛꯏ꯫ ꯃꯍꯥꯛꯀꯤꯗꯤ ꯃꯇꯥꯎꯗꯣ ꯃꯥꯡꯕ ꯌꯥꯕ ꯅꯠꯇꯕꯅ꯫ "ꯑꯗꯨꯗꯤ ꯂꯩꯅꯥꯅ ꯀꯝꯗꯧꯕ? ꯂꯨꯍꯣꯡꯕꯗꯤ ꯅꯣꯡ ꯅꯤꯅꯤꯇ ꯉꯥꯏꯁꯤꯜꯂꯛꯏ꯫ ꯅꯪꯒꯤ ꯑꯅꯤꯡꯕ ꯑꯄꯥꯝꯕꯒꯤ ꯃꯥꯌꯣꯛꯇ ꯂꯩ ꯍꯥꯏꯅ ꯆꯝꯖꯔꯕꯤ ꯏꯆꯜꯒꯨꯝꯕꯤ ꯃꯥꯕꯨ ꯑꯃꯨꯛ ꯏꯟꯊꯣꯛꯇꯨꯅ ꯊꯝꯒꯗꯧꯔꯤꯕ꯭ꯔꯥ? ꯇꯥꯟꯖꯥꯁꯤ ꯌꯧꯔꯕ ꯐꯥꯎꯕ ꯅꯪꯒꯤ ꯐꯤꯔꯦꯞ ꯍꯣꯡꯗ꯭ꯔꯕꯗꯤ ꯋꯥ ꯌꯥꯝ ꯀꯥꯏꯅꯔꯛꯀꯅꯤ ꯃꯇꯥꯎ꯫ ꯋꯥꯈꯜ ꯈꯔ ꯈꯟꯊꯍꯟꯅꯤꯡꯉꯤ꯫ ꯂꯩꯁꯤꯕꯨꯁꯨ ꯅꯨꯡꯁꯤꯒꯅꯨ ꯍꯥꯏꯕ ꯅꯠꯇꯦ꯫ ꯑꯇꯣꯞꯄ ꯄꯟꯊꯨꯡꯐꯝ ꯌꯧꯕ ꯉꯝꯂꯔꯣꯏꯗꯕ ꯅꯨꯡꯁꯤꯕꯗ ꯄꯨꯛꯅꯤꯡ ꯍꯛꯆꯥꯡ ꯂꯨꯞꯁꯤꯟꯗꯨꯅ ꯋꯥꯈꯜ ꯁꯥꯟꯇꯤ ꯐꯪꯗꯅ ꯂꯩꯒꯗꯕꯩ ꯁꯔꯨꯛ, ꯃꯇꯝꯒꯤ ꯑꯍꯣꯡꯕꯗ ꯑꯩꯈꯣꯏꯁꯨ ꯈꯖꯤꯛ ꯇꯨꯡ ꯏꯜꯂꯁꯤꯕ꯫ ꯇꯣꯉꯥꯟꯕ ꯁꯪꯁꯥꯔꯗ ꯆꯠꯈ꯭ꯔꯕ ꯃꯍꯥꯛꯀꯤꯁꯨ ꯌꯥꯏꯐꯅꯕ ꯍꯣꯠꯅꯕꯤꯈ꯭ꯔꯁꯤ꯫ ꯑꯃꯨꯛ ꯍꯜꯂꯛꯈꯤꯅꯤ ꯍꯥꯏꯕꯗꯤ ꯑꯩꯈꯣꯏꯁꯨ ꯅꯪꯒꯤꯗꯃꯛꯇ ꯑꯉꯝꯕ ꯃꯇꯦꯡ ꯄꯥꯡꯂꯒꯦ꯫ ꯑꯗꯨꯕꯨ ꯅꯛꯁꯤꯟꯅꯕ ꯌꯥꯔꯔꯣꯏꯗꯕ ꯇꯣꯔꯕꯥꯟ ꯋꯥꯡꯃ ꯋꯥꯡꯃꯗ ꯂꯦꯞꯅꯈꯤꯕ ꯑꯣꯏꯕꯅ ꯑꯩꯈꯣꯏꯁꯨ ꯇꯧꯐꯝ ꯈꯪꯗ꯭ꯔꯦ꯫ ꯆꯠꯈꯤꯕ ꯃꯥꯅ ꯆꯠꯈ꯭ꯔꯁꯨ, ꯍꯤꯡꯍꯧꯔꯤꯕ ꯑꯩꯈꯣꯏꯒꯤ ꯇꯨꯡꯒꯤ ꯄꯨꯟꯁꯤꯒꯤꯁꯨ ꯈꯔ ꯈꯟꯁꯦ꯫ ꯅꯠꯇꯦ, ꯑꯩꯅ ꯄꯥꯝꯕꯗꯤ ꯃꯗꯨ ꯅꯠꯇꯦ꯫ ꯅꯣꯏꯅ ꯃꯥꯕꯨ ꯂꯤꯁꯤꯡꯂꯛ ꯀꯥꯎꯊꯣꯛꯎ ꯍꯥꯏꯔꯁꯨ ꯌꯥꯗ꯭ꯔꯦ꯫ ꯑꯩꯒꯤ ꯊꯃꯣꯏꯗ ꯂꯥꯃꯩ ꯑꯣꯏꯅ ꯆꯥꯛꯂꯤꯕ ꯃꯥꯒꯤ ꯅꯨꯡꯁꯤ ꯃꯩꯔꯤꯁꯦ ꯃꯨꯊꯠꯄ ꯉꯝꯒꯗꯕ ꯀꯅꯥꯝꯇ ꯂꯩꯇꯦ꯫ ꯑꯩꯗꯤ ꯁꯨꯞꯅꯇꯪꯒꯤ ꯃꯤꯑꯣꯏꯕꯒꯤ ꯃꯤꯅꯨꯡꯁꯤ ꯌꯦꯡꯂꯒ ꯃꯥꯒꯤ ꯄꯨꯟꯁꯤ ꯀꯟꯕꯤꯔꯨꯕꯅꯤ꯫ ꯑꯗꯨꯒꯗꯤ ꯑꯩꯉꯣꯟꯗ ꯑꯣꯟꯁꯤꯜꯂ ꯆꯥꯔꯛꯏ꯫ ꯅꯣꯏꯅ ꯃꯥꯒꯤ ꯃꯤꯆꯪꯗ ꯑꯁꯨꯛ ꯌꯥꯝ ꯂꯦꯞꯄꯤꯁꯦ ꯀꯩꯒꯤꯅꯣ? ꯂꯩꯁꯤꯒ ꯏꯕꯥꯅꯤꯒꯤ ꯃꯔꯛꯇ ꯌꯥꯅꯈꯤꯕ ꯊꯃꯣꯏꯒꯤ ꯑꯁꯦꯡꯕ ꯅꯨꯡꯁꯤ ꯋꯥꯔꯣꯜꯗꯣ ꯃꯥꯅ ꯃꯆꯦꯠ ꯇꯥꯅ ꯊꯨꯒꯥꯏꯕꯅꯤ꯫ ꯑꯩ ꯃꯥꯕꯨ ꯉꯥꯛꯄꯤꯕ ꯉꯝꯂꯣꯏ꯫ ꯍꯟꯗꯛꯀꯤ ꯃꯄꯣꯛꯁꯤꯗꯁꯨ ꯅꯠꯇꯅ ꯃꯄꯣꯛ ꯇꯔꯦꯠ ꯇꯔꯦꯠꯇꯁꯨ ꯉꯥꯛꯄꯤꯕ ꯉꯝꯂꯣꯏ꯫ ꯂꯩꯁꯤꯒꯤ ꯃꯍꯨꯠ ꯁꯤꯟꯒꯦ ꯈꯟꯗꯨꯅ ꯏꯐꯝꯗ ꯂꯥꯛꯄ ꯃꯤꯑꯣꯏ ꯑꯃꯠꯇꯁꯨ ꯑꯩꯅ ꯂꯦꯝꯅ ꯊꯥꯔꯣꯏ꯫ ꯑꯩꯒꯤ ꯂꯩꯁꯤ ꯍꯜꯂꯛꯈꯤꯅꯤ ꯆꯤꯡꯈꯩ꯫ ꯑꯩꯒꯤ ꯊꯃꯣꯏꯅ ꯃꯥꯕꯨ ꯀꯥꯎꯕ ꯂꯩꯇ꯭ꯔꯤ꯫ ꯃꯥꯅ ꯀꯩꯗꯧꯅꯨꯡꯗ ꯑꯩꯕꯨ ꯊꯥꯗꯣꯛꯂꯒ ꯆꯠꯂꯣꯏ꯫ ꯃꯥꯅꯁꯨ ꯑꯩꯕꯨ ꯌꯥꯝ ꯅꯨꯡꯁꯤꯖꯕꯅꯤ꯫ ꯑꯩꯒꯤ ꯃꯪꯂꯥꯟ ꯈꯨꯗꯤꯡ ꯂꯥꯛꯂꯒ ꯃꯥꯅ ꯑꯩꯕꯨ ꯅꯨꯡꯁꯤ ꯀꯥꯏꯍꯧꯔꯝꯕꯅꯤ꯫ ꯊꯃꯣꯏ ꯁꯣꯛꯅ ꯀꯞꯄꯒ ꯍꯥꯏꯔꯛꯂꯤꯕ ꯃꯌꯥꯝꯗꯨꯅ ꯆꯤꯡꯈꯩꯁꯨ ꯍꯦꯟꯅ ꯑꯋꯥꯕ ꯄꯤꯔꯔꯦ꯫ ꯑꯗꯨꯕꯨ ꯍꯥꯏꯅꯈꯤꯕꯒꯤ ꯃꯇꯨꯡ ꯏꯟꯅ ꯃꯍꯥꯛ ꯃꯆꯤꯟꯗꯒꯤ ꯋꯥ ꯃꯔꯨ ꯑꯃ ꯐꯥꯎꯕ ꯀꯥꯡꯊꯣꯛꯂꯝꯗꯦ꯫ ꯈꯨꯇꯨꯝꯁꯤꯡꯗꯨꯅ ꯈꯥꯡꯖꯤꯜꯂꯤ꯫ ꯊꯃꯣꯏꯗ ꯐꯨꯝꯂꯒ ꯆꯥꯛꯂꯤꯕ ꯃꯩꯆꯥꯛꯁꯤꯡꯗꯣ ꯉꯁꯤꯗꯤ ꯄꯦꯟꯅ ꯐꯣꯡꯗꯣꯛꯍꯜꯂꯒꯦ ꯃꯇꯥꯒꯨꯝ ꯃꯇꯥꯎ ꯁꯅꯥꯕꯨ ꯑꯊꯤꯡꯕ ꯇꯧꯗꯅ ꯋꯥ ꯃꯈꯥ ꯇꯥꯅꯕ ꯍꯥꯏꯔꯛꯏ꯫ ꯀꯩꯒꯤ ꯇꯨꯃꯤꯟ ꯂꯩꯔꯤꯅꯣ? ꯑꯗꯨꯛ ꯀꯨꯏꯅ ꯆꯥꯛꯅ ꯑꯗꯨꯛ ꯋꯥꯅ ꯂꯦꯜꯂꯒ ꯑꯩꯉꯣꯟꯗꯁꯨ ꯃꯌꯦꯛ ꯁꯦꯡꯅ ꯂꯤꯊꯣꯛꯇꯕ ꯉꯁꯤꯗꯤ ꯅꯨꯃꯤꯠ ꯇꯥꯔꯕꯁꯨ ꯇꯥꯁꯅꯨ꯫ ꯂꯩꯁꯤ ꯅꯕꯥꯅꯤꯒꯤ ꯍꯧꯈ꯭ꯔꯕ ꯃꯇꯝꯒꯤ ꯅꯨꯡꯁꯤꯕ ꯋꯥꯔꯤꯗꯣ ꯑꯩꯉꯣꯟꯗ ꯂꯤꯔꯒ ꯇꯥꯍꯜꯂꯨ꯫ ꯃꯄꯤ ꯇꯨꯞ ꯇꯨꯞ ꯇꯥꯔꯛꯏ ꯁꯅꯥ꯫ ꯆꯤꯡꯈꯩꯅ, "ꯌꯥꯔꯦꯁꯦ, ꯅꯪꯅ ꯅꯨꯡꯉꯥꯏꯇ꯭ꯔꯒꯅ ꯍꯥꯏꯔꯅꯨ꯫ ꯑꯩꯈꯣꯏ ꯌꯨꯝꯗ ꯑꯣꯏꯅ ꯉꯥꯏꯍꯥꯛ ꯂꯩꯔꯨꯁꯤ ꯂꯥꯛꯑꯣ꯫ ꯆꯥꯛꯁꯨ ꯆꯥꯗ꯭ꯔꯤ꯫ ꯏꯕꯥꯅꯤꯅ ꯇꯧꯔꯤꯁꯦ ꯑꯆꯠ ꯑꯋꯣꯡꯅ ꯎꯔꯒ ꯌꯥꯝ ꯐꯖꯗ꯭ꯔꯦ꯫" ꯆꯤꯡꯈꯩ ꯁꯅꯥꯕꯨ ꯇꯥꯞ ꯇꯞꯅ ꯀꯣꯜꯂꯒ ꯆꯤꯡꯈꯠꯀꯦ ꯇꯧꯏ꯫ ꯁꯅꯥ ꯒ꯭ꯌꯥꯟ ꯃꯦꯟ ꯇꯥꯗꯅ ꯆꯤꯡꯈꯩ ꯈꯨꯊꯥꯡ ꯇꯥ ꯐꯥꯔꯒ ꯃꯅꯥꯛꯇ ꯈꯪꯐꯝ ꯐꯝꯊꯍꯜꯂꯤ꯫ ꯆꯤꯡꯈꯩꯁꯨ ꯏꯉꯛ ꯉꯛꯅ ꯐꯝꯊꯔꯛꯄꯒ ꯁꯅꯥ ꯂꯨꯛꯊꯗꯨꯅ ꯂꯩꯔꯝꯕ ꯃꯥꯏꯊꯣꯡꯗꯣ ꯃꯃꯤꯠ ꯀꯨꯞꯇ ꯍꯥꯡꯂꯕ ꯏꯁꯪ ꯁꯪꯅ ꯐꯧꯅꯥꯅ ꯂꯦꯡ ꯂꯦꯡ ꯆꯠꯇꯨꯅ ꯍꯧꯔꯤꯕ ꯃꯐꯝ ꯑꯗꯣꯝꯗ ꯌꯦꯡꯂꯒ ꯍꯧꯈ꯭ꯔꯕ ꯃꯇꯝ ꯑꯃꯕꯨ ꯃꯤꯠꯃꯥꯡꯗ ꯆꯣꯡꯊꯣꯛꯇꯨꯅ ꯅꯤꯡꯁꯤꯡꯂꯛꯄꯒꯨꯝ